ꯃꯌꯥꯝ, ꯉꯁꯤꯃꯨꯛ ꯆꯦꯅꯦꯜꯁꯤꯅ ꯍꯣꯂꯤꯋꯨꯗ ꯋꯦꯕ ꯁꯤꯔꯤꯁ ꯗ ꯂꯥꯁ ꯀꯤꯡꯗꯝꯒꯤ ꯑꯦꯄꯤꯁꯣꯗ 42 ꯑꯗꯨ ꯄꯨꯗꯨꯅ ꯂꯥꯛꯆꯔꯦ꯫ ꯃꯃꯥꯡꯒꯤ ꯑꯦꯄꯤꯁꯣꯗꯁꯤꯡꯗꯨ ꯌꯦꯡꯕꯤꯗꯕ ꯌꯥꯎꯔꯒꯗꯤ ꯁꯣꯏꯗꯅ ꯌꯦꯡꯕꯤꯌꯨ, ꯋꯥꯔꯤꯁꯤ ꯃꯄꯨꯡ ꯐꯥꯅ ꯚꯥꯞ ꯇꯥꯅꯕꯒꯤꯗꯃꯛ ꯍꯥꯏꯖꯕꯅꯤ꯫ ꯑꯩꯈꯣꯏꯅ ꯃꯃꯥꯡꯒꯤ ꯑꯦꯄꯤꯁꯣꯗꯀꯤ ꯑꯔꯣꯏꯕ ꯁꯤꯟꯗ ꯎꯈ꯭ꯔꯦ, ꯎꯇ꯭ꯔꯤꯠ ꯐꯥꯗꯔ ꯕꯤꯌꯣꯀꯥ ꯁꯤꯈꯤꯕꯗꯒꯤ ꯅꯤꯡꯕ ꯀꯥꯏꯕ ꯍꯦꯟꯃꯟꯈꯤꯕꯅ ꯃꯥꯒꯤ ꯑꯁꯥ ꯄꯨꯝꯅꯃꯛ ꯃꯥꯡꯈꯤꯕꯒꯨꯝ, ꯐꯦꯅꯟꯗ ꯐꯥꯎꯕ ꯃꯈꯣꯏ ꯉꯁꯤꯗꯒꯤ ꯀꯥꯏꯅꯔꯁꯨ ꯌꯥꯔꯦ ꯍꯥꯏꯕꯒꯤ ꯃꯇꯥꯒꯨꯝ ꯋꯥꯐꯝ ꯀꯌꯥ ꯑꯃ ꯐꯣꯡꯗꯣꯛꯇꯨꯅ ꯁꯤꯟ ꯑꯗꯨ ꯂꯣꯏꯁꯤꯟꯈꯤꯕꯅꯤ꯫ ꯃꯁꯤꯒꯤ ꯃꯈꯥ ꯑꯦꯄꯤꯁꯣꯗ 42 ꯑꯁꯤꯅ ꯀꯝꯗꯧꯕꯒꯦ ꯍꯥꯏꯕꯗꯨ ꯃꯌꯥꯝ ꯄꯨꯟꯅ ꯌꯦꯡꯃꯤꯟꯅꯔꯁꯤ꯫ ꯍꯧꯖꯤꯛ ꯑꯦꯄꯤꯁꯣꯗ 42 ꯑꯁꯤꯒꯤ ꯑꯍꯥꯟꯕ ꯁꯤꯟꯁꯤ ꯋꯦꯁꯦꯛꯁꯀꯤ ꯋꯤꯟꯆꯦꯁꯇꯔꯒꯤ ꯀꯣꯅꯨꯡꯁꯤꯗꯒꯤ ꯍꯧꯔꯦ꯫ ꯍꯧꯖꯤꯛ ꯀꯥ ꯑꯃꯗ ꯀꯤꯡ ꯑꯦꯗꯋꯥꯔꯗ ꯃꯥꯔꯁꯤꯌꯥꯒꯤ ꯑꯃꯗꯤ ꯃꯆꯦ ꯑꯦꯊꯦꯜꯕꯦꯠꯀꯤ ꯈꯟꯕꯗ ꯃꯊꯥ ꯁꯥꯅ ꯋꯥꯈꯜ ꯈꯟꯗꯨꯅ ꯂꯩꯔꯤ꯫ ꯇꯥꯟꯖꯥꯁꯤꯗ ꯃꯥꯒꯤ ꯅꯨꯄꯤꯒꯤ ꯃꯄꯥ ꯊꯦꯟꯁꯀꯤ ꯀꯤꯡ ꯑꯦꯊꯦꯂꯦꯝꯁꯨ ꯆꯪꯁꯤꯜꯂꯛꯂꯤ꯫ ꯃꯁꯤꯗ ꯑꯦꯗꯋꯥꯔꯗꯅ ꯍꯪꯂꯤ, ꯃꯥꯔꯁꯤꯌꯥꯔꯣꯝꯗꯒꯤ ꯃꯆꯦꯒꯤ ꯄꯥꯎꯒ ꯂꯥꯛꯄ꯭ꯔꯥ ꯍꯥꯏꯗꯨꯅ꯫ ꯑꯦꯊꯦꯂꯦꯝꯅ ꯑꯃꯨꯛ ꯈꯨꯝꯂꯤ, ꯂꯥꯛꯇꯦ꯫ ꯑꯗꯨꯕꯨ ꯂꯣꯔꯗ, ꯍꯟꯗꯛꯀꯤ ꯃꯥꯔꯁꯤꯌꯥꯗ ꯊꯣꯛꯏꯕ ꯊꯧꯗꯣꯛ ꯋꯥꯊꯣꯛꯁꯤ ꯑꯩꯈꯣꯏꯅ ꯀꯥꯟꯅꯕ ꯑꯃꯗꯤ ꯂꯧꯍꯧꯕ ꯌꯥꯔꯒꯅꯤ꯫ ꯑꯗꯣꯝꯒꯤ ꯕꯕꯥ ꯑꯦꯜꯐ꯭ꯔꯦꯗꯅ ꯃꯪꯖꯔꯝꯕ ꯃꯪꯂꯥꯟ, ꯄꯥꯝꯖꯔꯝꯕ ꯏꯪꯂꯦꯟ ꯍꯥꯏꯔꯤꯕ ꯑꯄꯨꯟꯕ ꯂꯝ ꯑꯗꯨ ꯍꯟꯗꯛꯀꯤ ꯃꯇꯥꯡꯁꯤꯗ ꯈꯔꯗ ꯑꯣꯏꯔꯕꯁꯨ ꯁꯥꯒꯠꯍꯧꯕ ꯉꯝꯒꯗ꯭ꯔꯥ ꯍꯥꯏꯅ ꯈꯟꯖꯩ꯫ ꯂꯣꯔꯗꯅ ꯂꯥꯟꯃꯤ ꯊꯥꯕꯤꯗꯨꯅ ꯏꯁ ꯑꯦꯡꯒ꯭ꯂꯤꯌꯥꯗ ꯂꯩꯔꯤꯕ ꯃꯥꯔꯁꯤꯌꯥꯒꯤ ꯀꯤꯡ ꯑꯦꯊꯦꯜꯔꯦꯗ ꯃꯔꯝꯗꯝꯒꯤꯗꯃꯛ ꯑꯃꯗꯤ ꯃꯥꯒꯤ ꯂꯣꯏꯅꯕꯤ ꯔꯥꯅꯤ ꯑꯦꯊꯦꯜꯕꯦꯠꯀꯤꯗꯃꯛꯇ ꯀꯧꯕꯤꯅꯕ ꯊꯧꯔꯥꯡꯕꯤꯌꯨ꯫ ꯀꯤꯡ ꯑꯦꯗꯋꯥꯔꯗ ꯑꯃꯨꯛ ꯍꯥꯏꯔꯛꯂꯤ, ꯍꯧꯖꯤꯛ ꯏꯁ ꯑꯦꯡꯒ꯭ꯂꯤꯌꯥꯗ ꯂꯩꯔꯤꯕ ꯃꯥꯔꯁꯤꯌꯥꯒꯤ ꯂꯥꯟꯃꯤꯁꯤꯡ ꯑꯗꯨꯗꯤ ꯃꯈꯣꯏ 400 ꯈꯛꯇ ꯑꯣꯏꯔꯕ ꯃꯥꯜꯂꯦ꯫ ꯑꯗꯨꯅ ꯀꯅꯨꯠꯀꯤ ꯚꯥꯏꯀꯤꯡꯁꯤꯡ ꯑꯗꯨꯒ ꯃꯈꯣꯏ ꯈꯛꯇꯒ ꯂꯥꯟꯊꯦꯡꯅꯕ ꯉꯝꯂꯣꯏ꯫ ꯑꯦꯊꯦꯂꯦꯝꯅ ꯑꯃꯨꯛ ꯍꯥꯏꯔꯛꯂꯤ, ꯑꯗꯨ ꯑꯣꯏꯔꯕꯗꯤ ꯍꯧꯖꯤꯛꯁꯨ ꯑꯃꯨꯛ ꯑꯩꯈꯣꯏꯗ ꯍꯧꯖꯤꯛ ꯑꯦꯊꯦꯜꯔꯦꯗꯀꯤ ꯃꯔꯝꯗꯒꯤ ꯃꯊꯥ ꯇꯠꯇꯅ ꯁꯥꯔꯤꯕꯁꯤ ꯁꯥꯍꯟꯗꯕ ꯌꯥꯔꯒꯅꯤ꯫ ꯃꯈꯣꯏꯕꯨ ꯃꯥꯔꯁꯤꯌꯥꯗ ꯅꯝꯗꯨꯅ ꯍꯜꯂꯛꯍꯜꯂꯒ ꯑꯦꯊꯦꯜꯔꯦꯗ ꯀꯅꯨꯠ ꯍꯣꯏꯗ ꯍꯥꯠꯇꯣꯛꯍꯟꯈ꯭ꯔꯣ, ꯅꯠꯇ꯭ꯔꯒ ꯃꯥꯏꯊꯤꯕ ꯅꯪꯍꯟꯈ꯭ꯔꯣ꯫ ꯃꯥꯔꯁꯤꯌꯥꯒꯤ ꯑꯦꯊꯦꯜꯔꯦꯗ ꯁꯤꯈ꯭ꯔꯕ ꯃꯇꯨꯡ ꯑꯗꯣꯝꯅ ꯑꯃꯨꯛ ꯀꯅꯨꯠꯄꯨ ꯃꯥꯏꯊꯤꯕ ꯄꯤꯒꯗꯕꯅꯤ꯫ ꯑꯗꯨꯝ ꯑꯣꯏꯔꯕꯗꯤ ꯃꯥꯔꯁꯤꯌꯥ ꯑꯃꯗꯤ ꯋꯦꯁꯦꯛꯁ ꯄꯨꯟꯁꯟꯗꯨꯅ ꯂꯣꯔꯗ ꯈꯛꯇꯅ ꯁꯥꯁꯟ ꯇꯧꯔꯒꯅꯤ꯫ ꯀꯤꯡ ꯑꯦꯗꯋꯥꯔꯗꯅ ꯑꯃꯨꯛ ꯍꯥꯏꯔꯛꯂꯤ, ꯑꯗꯣꯝꯅ ꯍꯥꯏꯔꯤꯕꯁꯤꯒꯤ ꯑꯔꯊꯗꯤ ꯑꯩꯒꯤ ꯏꯆꯦ ꯑꯦꯊꯦꯜꯐ꯭ꯂꯦꯠ ꯑꯃꯗꯤ ꯀꯤꯡ ꯑꯦꯊꯦꯜꯔꯦꯗ ꯚꯥꯏꯀꯤꯡꯁꯤꯡꯗ ꯀꯠꯊꯣꯛꯈ꯭ꯔꯣ ꯍꯥꯏꯔꯤꯕ꯭ꯔꯥ? ꯑꯦꯊꯦꯂꯦꯝꯅ ꯑꯃꯨꯛ ꯍꯥꯏꯔꯛꯂꯤ, ꯃꯁꯤꯒꯤ ꯃꯇꯥꯡꯁꯤ ꯅꯪꯒꯤ ꯕꯕꯥꯅꯗꯤ ꯐꯖꯅ ꯈꯪꯉꯝꯕꯅꯤ꯫ ꯑꯩꯈꯣꯏꯅ ꯂꯩꯔꯤꯕ ꯂꯝꯁꯤꯡꯁꯤ ꯑꯃꯠꯇ ꯑꯣꯏꯅ ꯄꯨꯟꯁꯟꯒꯦ ꯍꯥꯏꯔꯒꯗꯤ ꯗꯥꯟ ꯈꯔ ꯇꯧꯗꯕ ꯌꯥꯔꯣꯏ, ꯃꯃꯜ ꯄꯤꯗꯕ ꯌꯥꯔꯣꯏ꯫ ꯉꯁꯤꯗꯤ ꯃꯥꯔꯁꯤꯌꯥ ꯑꯃꯗꯤ ꯋꯦꯁꯦꯛꯁ ꯄꯨꯟꯁꯟꯅꯕꯒꯤꯗꯃꯛ ꯑꯗꯣꯝꯒꯤ ꯏꯆꯦ ꯑꯦꯊꯦꯜꯐ꯭ꯂꯦꯠꯅ ꯗꯥꯟ ꯑꯣꯏꯅꯕꯒꯤꯗꯃꯛ ꯃꯁꯥꯅ ꯂꯝꯕꯤꯗꯨ ꯌꯥꯠꯆꯈꯤꯕꯅꯤ꯫ ꯃꯁꯤ ꯃꯥꯒꯤ ꯂꯥꯏꯕꯛꯇ ꯇꯝꯃꯝꯂꯕꯅꯤ꯫ ꯋꯥꯐꯝꯁꯤꯗ ꯑꯦꯗꯋꯥꯔꯗꯁꯨ ꯃꯊ꯭ꯋꯥꯏ ꯅꯨꯡꯉꯥꯏꯇ꯭ꯔꯦ꯫ ꯑꯦꯊꯦꯂꯦꯝꯅ ꯍꯧꯖꯤꯛ ꯍꯥꯏꯔꯤꯕꯁꯤ ꯃꯥꯔꯁꯤꯌꯥꯒꯤ ꯅꯤꯡꯊꯧ ꯑꯦꯊꯦꯜꯔꯦꯗꯄꯨ ꯀꯅꯨꯠ ꯍꯣꯏꯗ ꯍꯥꯠꯇꯣꯛꯍꯟꯈ꯭ꯔꯒ ꯋꯦꯁꯦꯛꯁꯅ ꯑꯃꯨꯛ ꯀꯅꯨꯠ ꯍꯣꯏꯕꯨ ꯃꯥꯏꯊꯤꯕ ꯄꯤꯗꯨꯅ ꯂꯩꯕꯥꯛ ꯑꯅꯤꯁꯤ ꯑꯦꯗꯋꯥꯔꯗ ꯃꯊꯟꯗꯅ ꯄꯥꯜꯂꯣ ꯍꯥꯏꯔꯤꯕꯅꯤ꯫ ꯃꯊꯪꯒꯤ ꯁꯤꯟꯁꯤꯗꯅ ꯎꯇ꯭ꯔꯤꯠ ꯍꯧꯖꯤꯛꯁꯨ ꯑꯗꯨꯃꯛ ꯐꯥꯗꯔ ꯕꯤꯌꯣꯀꯥꯒꯤ ꯋꯥꯈꯜꯗ ꯀꯪꯉꯥꯎꯅꯗꯨꯅ ꯑꯗꯨꯃꯛ ꯂꯩꯔꯤ꯫ ꯃꯍꯥꯛꯅ ꯍꯧꯖꯤꯛ ꯑꯇꯣꯡꯕ ꯖꯒꯥ ꯑꯃꯗ ꯀꯥꯈꯠꯂꯛꯇꯨꯅ ꯅꯣꯡꯃ ꯃꯉꯣꯟꯗ ꯕꯦꯕꯟꯕꯛ ꯆꯠꯂꯝꯗꯥꯏꯗ ꯍꯤꯜꯅ ꯄꯤꯔꯛꯈꯤꯕ ꯀ꯭ꯔꯣꯁꯀꯤ ꯃꯦꯗꯜ ꯑꯁꯤꯕꯨ ꯐꯥꯗꯔ ꯕꯤꯌꯣꯀꯥꯒꯤ ꯑꯁꯤꯕ ꯍꯛꯆꯥꯡꯗꯨꯒꯤ ꯃꯍꯨꯠ ꯁꯤꯟꯗꯨꯅ ꯂꯩꯅꯨꯡꯗ ꯐꯨꯝꯖꯤꯟꯕꯤꯔꯤ꯫ ꯃꯁꯤꯗ ꯐꯥꯗꯔ ꯕꯤꯌꯣꯀꯥꯅ ꯍꯤꯡꯂꯤꯉꯩ ꯃꯇꯝꯒꯤ ꯃꯈꯣꯏꯅꯤ ꯂꯣꯏꯅꯔꯤꯉꯩꯒꯤ ꯊꯧꯗꯣꯛ ꯈꯔꯁꯨ ꯅꯤꯡꯁꯤꯡꯂꯛꯂꯤ꯫ ꯇꯥꯟꯖꯥꯁꯤꯗ ꯐꯦꯅꯟꯁꯨ ꯂꯥꯛꯂꯤ꯫ ꯑꯗꯨꯒ ꯎꯇ꯭ꯔꯤꯠꯇ ꯍꯥꯏꯔꯤ, "ꯎꯇ꯭ꯔꯤꯠ, ꯅꯪꯅ ꯉꯁꯤ ꯑꯁꯨꯝꯅ ꯋꯥꯈꯜ ꯁꯣꯟꯊꯗꯨꯅ ꯊꯧꯅꯥ ꯄꯨꯝꯕ ꯃꯥꯡꯕꯒꯨꯝ ꯂꯩꯔꯤꯕꯁꯤ ꯐꯥꯗꯔ ꯕꯤꯌꯣꯀꯥꯅ ꯀꯔꯤꯁꯨ ꯄꯥꯝꯃꯝꯂꯣꯏ꯫" ꯎꯇ꯭ꯔꯤꯠ ꯑꯃꯨꯛ ꯃꯥꯅ ꯑꯉꯥꯡ ꯑꯣꯏꯔꯤꯉꯩ ꯐꯥꯗꯔ ꯕꯤꯌꯣꯀꯥꯅ ꯃꯥꯕꯨ ꯁꯦꯟꯅꯕꯤꯔꯛꯄ, ꯂꯣꯏꯅꯔꯛꯄꯒꯤ ꯋꯥꯔꯤ ꯈꯔ ꯇꯞꯅ ꯂꯤꯔꯛꯂꯤ꯫ ꯃꯍꯥꯛꯅ ꯍꯥꯏꯔꯤ, "ꯑꯩꯅ ꯑꯉꯥꯡ ꯑꯣꯏꯔꯤꯉꯩ ꯕꯦꯕꯟꯕꯛꯇ ꯂꯩꯔꯤꯉꯩ ꯑꯩꯒꯤ ꯏꯌꯥꯝꯕꯕꯨ ꯑꯔꯜ ꯔꯦꯒꯅꯔꯅ ꯃꯉꯛ ꯀꯛꯊꯠꯇꯨꯅ ꯒꯦꯠꯇ ꯊꯥꯗꯗꯨꯅ ꯊꯝꯃꯝꯕꯅꯤ꯫ ꯃꯗꯨꯗꯁꯨ ꯐꯥꯗꯔ ꯕꯤꯌꯣꯀꯥ ꯑꯩꯕꯨ ꯁꯦꯟꯅꯗꯨꯅ ꯂꯩꯈꯤ꯫ ꯑꯗꯨꯒꯤ ꯃꯇꯨꯡ ꯑꯩꯒꯤ ꯕꯕꯥ ꯎꯇ꯭ꯔꯤꯠꯅ ꯑꯩꯕꯨ ꯑꯣꯁꯕꯠꯇꯒꯤ ꯎꯇ꯭ꯔꯤꯠꯀꯤ ꯃꯤꯡꯊꯣꯟ ꯄꯤꯗꯨꯅ ꯕꯦꯕꯟꯕꯛꯀꯤꯗꯃꯛ ꯊꯋꯥꯏ ꯀꯠꯊꯣꯛꯄ ꯐꯥꯎꯕ ꯉꯝꯒꯗꯕꯅꯤ ꯍꯥꯏꯗꯨꯅ ꯐꯥꯗꯔ ꯕꯤꯌꯣꯀꯥꯅ ꯑꯩꯕꯨ ꯏꯁꯤꯡꯗ ꯂꯨꯞꯍꯟꯗꯨꯅ ꯕꯞꯇꯥꯏꯖ ꯇꯧꯕꯤꯈꯤꯕꯅꯤ꯫ ꯑꯩꯅ ꯑꯉꯥꯡ ꯑꯣꯏꯔꯤꯉꯩꯗꯒꯤ ꯍꯧꯅ ꯆꯥꯎꯔ ꯐꯥꯎꯕ ꯐꯥꯗꯔ ꯕꯤꯌꯣꯀꯥꯅ ꯑꯩꯒꯤ ꯄꯨꯟꯁꯤꯕꯨ ꯀꯟꯕꯤꯗꯨꯅꯇ ꯂꯥꯛꯈꯤꯕꯅꯤ꯫" ꯐꯦꯅꯟ ꯑꯃꯨꯛ ꯍꯥꯏꯔꯛꯂꯤ, "ꯐꯥꯗꯔ ꯕꯤꯌꯣꯀꯥꯗꯤ ꯑꯩꯈꯣꯏ ꯃꯌꯥꯝꯒꯤ ꯏꯄꯥꯒꯨꯝꯕꯅꯤ꯫" ꯃꯁꯤꯗꯒꯤ ꯎꯇ꯭ꯔꯤꯠ ꯀꯞꯊꯣꯔꯛꯇꯨꯅ ꯐꯦꯅꯟꯗ ꯀꯣꯟꯗꯨꯅ ꯍꯥꯏꯔꯤ, "ꯐꯥꯗꯔ ꯕꯤꯌꯣꯀꯥꯒꯤ ꯊꯋꯥꯏ ꯃꯤꯔꯦꯜꯗꯨ ꯍꯧꯖꯤꯛ ꯀꯗꯥꯏꯗ ꯂꯩꯔꯝꯒꯗꯕꯅꯣ ꯈꯪꯗꯦ꯫ ꯕꯦꯕꯟꯕꯛꯇ ꯃꯥꯒꯤ ꯑꯔꯣꯏꯕ ꯃꯊꯧ ꯃꯉꯝꯁꯨ ꯄꯥꯡꯊꯣꯛꯄꯤꯔꯝꯃꯣꯏ" ꯍꯥꯏꯗꯨꯅ ꯀꯞꯂꯤ꯫ ꯐꯦꯅꯟꯅꯁꯨ ꯎꯇ꯭ꯔꯤꯠꯅ ꯀꯞꯂꯤꯕꯁꯤ ꯊꯦꯝꯗꯨꯅ ꯐꯥꯗꯔ ꯕꯤꯌꯣꯀꯥꯗꯨ ꯏꯁꯣꯔꯒꯤ ꯃꯅꯥꯛꯇ ꯁꯣꯏꯗꯅ ꯂꯩꯔꯝꯒꯅꯤ, ꯃꯍꯥꯛ ꯃꯆꯟꯅꯨꯄꯤ ꯊꯩꯔꯥꯒ ꯏꯁꯣꯔꯒꯤ ꯃꯅꯥꯛꯇ ꯁꯣꯏꯗꯅ ꯄꯨꯟꯅ ꯂꯩꯔꯝꯒꯅꯤ꯫ ꯍꯧꯖꯤꯛꯇꯤ ꯃꯈꯣꯏꯅꯤꯃꯛ ꯁꯥꯟꯇꯤ ꯍꯥꯏꯕꯗꯨ ꯐꯪꯈ꯭ꯔꯕꯅꯤ꯫ ꯀꯔꯤꯒꯨꯝꯕ ꯍꯧꯖꯤꯛꯁꯨ ꯐꯥꯗꯔ ꯕꯤꯌꯣꯀꯥꯗꯨ ꯂꯩꯔꯝꯃꯒꯗꯤ ꯅꯪꯉꯣꯟꯗ ꯑꯁꯨꯝꯅ ꯄꯥꯎꯇꯥꯛ ꯄꯤꯔꯝꯒꯗꯕꯅꯤ, ꯎꯇ꯭ꯔꯤꯠ, ꯍꯧꯖꯤꯛꯁꯨ ꯃꯇꯝ ꯂꯩꯔꯤ, ꯊꯧꯅꯥ ꯍꯟꯒꯅꯨ, ꯄꯥꯡꯊꯣꯛꯀꯗꯕ ꯅꯊꯧ ꯋꯥꯠꯂꯤ, ꯋꯥꯈꯜ ꯁꯣꯟꯊꯒꯅꯨ ꯍꯥꯏꯗꯨꯅ ꯅꯪꯕꯨ ꯊꯦꯝꯕꯤꯔꯝꯒꯗꯕꯅꯤ꯫ ꯑꯗꯨꯅ ꯎꯇ꯭ꯔꯤꯠ, ꯅꯪ ꯊꯧꯅꯥ ꯍꯟꯈꯤꯒꯅꯨ꯫ ꯑꯩꯈꯣꯏ ꯑꯃꯨꯛ ꯍꯟꯅ ꯂꯥꯟꯃꯤ ꯁꯦꯝꯒꯠꯇꯨꯅ ꯕꯦꯕꯟꯕꯛꯇ ꯆꯠꯇꯨꯅ ꯂꯃꯟ ꯈꯨꯝꯈꯤꯗꯕꯅꯤ꯫" ꯃꯁꯤꯗꯒꯤ ꯎꯇ꯭ꯔꯤꯠꯁꯨ ꯐꯦꯅꯟꯅ ꯍꯥꯏꯔꯤꯕꯁꯤ ꯏꯟꯗꯨꯅ ꯃꯥꯒꯤ ꯁꯣꯟꯊꯔꯨꯔꯕ ꯊꯧꯅꯥ ꯄꯨꯝꯕ ꯑꯃꯨꯛ ꯃꯌꯣꯟ ꯆꯣꯡꯉꯛꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯏꯁ ꯑꯦꯡꯒ꯭ꯂꯤꯌꯥꯔꯣꯝꯗ ꯀꯤꯡ ꯑꯦꯗꯋꯥꯔꯗꯅ ꯊꯥꯔꯛꯄ ꯋꯦꯁꯦꯛꯁꯀꯤ ꯂꯥꯟꯃꯤ ꯑꯃꯈꯛ ꯂꯥꯛꯂꯤ꯫ ꯃꯍꯥꯛꯅ ꯂꯥꯛꯂꯤꯕꯁꯤ ꯃꯥꯔꯁꯤꯌꯥꯗ ꯍꯧꯖꯤꯛ ꯀꯅꯨꯠꯅ ꯅꯩꯈꯥꯏꯔꯤꯕꯗꯨ ꯏꯁ ꯑꯦꯡꯒ꯭ꯂꯤꯌꯥꯗ ꯂꯩꯔꯤꯕ ꯃꯥꯔꯁꯤꯌꯥꯒꯤ ꯀꯤꯡ ꯑꯦꯊꯦꯜꯔꯦꯗꯇ ꯇꯝꯕ ꯂꯥꯛꯂꯤꯕꯅꯤ꯫ ꯍꯧꯖꯤꯛ ꯂꯥꯟꯃꯤꯁꯤ ꯑꯦꯊꯦꯜꯔꯦꯗꯀꯤ ꯁꯦꯅꯥꯄꯇꯤ ꯑꯥꯔꯠꯋꯥꯜꯐꯀ ꯍꯥꯟꯅ ꯎꯅꯈ꯭ꯔꯦ꯫ ꯑꯥꯔꯠꯋꯥꯜꯐꯅ ꯂꯥꯟꯃꯤꯁꯤꯗ ꯀꯩꯗꯧꯕ ꯂꯥꯛꯄꯅꯣ ꯍꯥꯏꯗꯨꯅ ꯍꯪꯂꯤ꯫ ꯋꯦꯁꯦꯛꯁꯇꯒꯤ ꯑꯦꯗꯋꯥꯔꯗꯅ ꯊꯥꯔꯛꯏꯕ ꯂꯥꯟꯃꯤꯁꯤꯅ ꯍꯥꯏꯔꯤ, "ꯑꯩ ꯋꯦꯁꯦꯛꯁꯇꯒꯤ ꯀꯤꯡ ꯑꯦꯗꯋꯥꯔꯗꯅ ꯃꯥꯔꯁꯤꯌꯥꯒꯤ ꯄꯥꯎ ꯑꯃ ꯅꯈꯣꯏꯗ ꯇꯝꯂꯨꯅꯕꯒꯤꯗꯃꯛ ꯊꯥꯔꯛꯄꯅꯤ꯫" ꯑꯥꯔꯠꯋꯥꯜꯐꯅ ꯑꯃꯨꯛ ꯍꯥꯏꯔꯤ, "ꯄꯥꯎ ꯑꯗꯨ ꯀꯔꯤ ꯄꯥꯎꯅꯣ? ꯑꯩꯉꯣꯟꯗ ꯍꯥꯏꯔꯕꯁꯨ ꯌꯥꯒꯅꯤ" ꯍꯥꯏꯔꯤ꯫ ꯄꯥꯎꯃꯤꯁꯤꯅ ꯑꯃꯨꯛ ꯍꯥꯏꯔꯛꯂꯤ, "ꯄꯥꯎ ꯑꯁꯤ ꯁꯨꯞꯅꯈꯛꯀꯤ ꯅꯈꯣꯏꯒꯤ ꯀꯤꯡ ꯑꯦꯊꯦꯜꯔꯦꯗꯇ ꯇꯝꯃꯨꯅꯕꯒꯤꯗꯃꯛ ꯌꯥꯊꯪ ꯄꯤꯔꯛꯏ꯫ ꯑꯗꯣꯝꯗꯤ ꯃꯐꯝꯁꯤꯒꯤ ꯀꯔꯤ ꯐꯝ ꯄꯥꯏꯔꯤꯕꯒꯦ?" ꯍꯥꯏꯗꯨꯅ ꯍꯪꯂꯤ꯫ ꯑꯥꯔꯠꯋꯥꯜꯐꯅꯁꯨ, "ꯑꯩ ꯃꯐꯝꯁꯤꯒꯤ ꯁꯦꯅꯥꯄꯇꯤꯅꯤ, ꯄꯥꯎ ꯑꯗꯨ ꯑꯩꯉꯣꯟꯗ ꯍꯥꯏꯔꯕꯁꯨ ꯆꯞ ꯃꯥꯟꯅꯩ꯫ ꯑꯗꯨꯒ ꯑꯩꯈꯣꯏꯒꯤ ꯀꯤꯡ ꯑꯦꯊꯦꯜꯔꯦꯗꯀꯤ ꯃꯅꯥꯛꯇ ꯅꯪꯅ ꯄꯥꯎ ꯑꯗꯨ ꯍꯛꯊꯦꯡꯅꯅ ꯇꯝꯒꯦ ꯍꯥꯏꯔꯤꯕꯗꯨꯕꯨ ꯅꯁꯥꯗ ꯑꯀꯤꯕꯒ ꯐꯥꯎꯗꯕ꯭ꯔꯥ? ꯅꯪꯅꯁꯨ ꯍꯥꯟꯅ ꯇꯥꯔꯝꯕ ꯌꯥꯏ, ꯑꯩꯈꯣꯏꯒꯤ ꯀꯤꯡ ꯑꯦꯊꯦꯂꯦꯠꯀꯤ ꯁꯥꯎꯒꯟꯕ ꯑꯃꯗꯤ ꯁꯥꯊꯤꯕ꯫ ꯀꯅꯥꯅ ꯈꯪꯅꯤ, ꯅꯪ ꯄꯥꯎ ꯑꯗꯨ ꯃꯉꯣꯟꯗ ꯍꯛꯊꯦꯡꯅꯅ ꯇꯝꯃꯨꯕ ꯃꯇꯝꯗ ꯁꯥꯎꯔꯛꯄꯗꯒꯤ ꯍꯥꯠꯇꯣꯛꯄꯤꯈꯤꯕꯁꯨ꯫ ꯋꯥꯐꯝꯁꯦ ꯑꯩꯅ ꯅꯪꯉꯣꯟꯗ ꯅꯨꯡꯁꯤꯕꯒꯤ ꯍꯥꯟꯅ ꯍꯥꯏꯕꯤꯕꯅꯤ, ꯅꯪꯒꯤ ꯁꯦꯐ ꯑꯣꯏꯅꯕꯒꯤꯗꯃꯛ ꯍꯥꯏꯕꯤꯕꯅꯤ꯫ ꯆꯪꯉꯒ ꯇꯝꯒꯦꯒ ꯇꯝꯃꯨꯔꯣ" ꯍꯥꯏꯗꯨꯅ ꯂꯥꯟꯃꯤꯁꯤꯗ ꯀꯤꯍꯟꯈ꯭ꯔꯦ꯫ ꯋꯥꯐꯝꯁꯤꯗ ꯂꯥꯟꯃꯤꯁꯤꯁꯨ ꯈꯧꯇꯛ ꯆꯥꯕꯗꯒꯤ ꯃꯥꯔꯁꯤꯌꯥꯗ ꯍꯧꯖꯤꯛ ꯀꯅꯨꯠꯅ ꯈꯨꯗꯨꯝ ꯆꯟꯁꯟꯈ꯭ꯔꯦ ꯍꯥꯏꯕ ꯄꯥꯎ ꯑꯁꯤ ꯁꯦꯅꯥꯄꯇꯤ ꯑꯥꯔꯠꯋꯥꯜꯐꯇ ꯑꯣꯏꯅ ꯇꯝꯈ꯭ꯔꯦ꯫ ꯃꯁꯤꯗꯒꯤ ꯑꯥꯔꯠꯋꯥꯜꯐꯅ ꯃꯤꯔꯛ ꯅꯥꯔꯛ ꯌꯦꯡꯂꯒ ꯋꯦꯁꯦꯛꯁꯀꯤ ꯂꯥꯟꯃꯤꯁꯤ ꯈꯣꯡꯂꯩ ꯊꯨꯅ ꯃꯕꯨꯛꯇ ꯁꯣꯔꯤ ꯑꯃꯅ ꯊꯤꯟꯖꯤꯟꯗꯨꯅ ꯍꯥꯠꯇꯣꯛꯈ꯭ꯔꯦ꯫ ꯃꯁꯤꯕꯨ ꯑꯥꯔꯠꯋꯥꯜꯐꯀꯤ ꯃꯆꯥꯅꯨꯄꯤ ꯏꯗꯤꯠꯅꯁꯨ ꯈꯔ ꯂꯥꯞꯇꯛꯅ ꯎꯔꯤ꯫ ꯍꯧꯖꯤꯛ ꯁꯦꯅꯥꯄꯇꯤ ꯑꯥꯔꯠꯋꯥꯜꯐꯅ ꯋꯦꯁꯦꯛꯁꯇꯒꯤ ꯊꯥꯔꯛꯏꯕ ꯄꯥꯎꯃꯤ ꯑꯁꯤ ꯍꯥꯠꯇꯣꯛꯂꯤꯕꯁꯤꯒꯤ ꯃꯔꯝ ꯌꯥꯝ ꯆꯥꯎꯅ ꯂꯩꯔꯤꯕꯅꯤ꯫ ꯃꯈꯥ ꯇꯥꯕ ꯁꯤꯟꯗ ꯁꯣꯏꯗꯅ ꯈꯪꯉꯒꯅꯤ꯫ ꯃꯁꯤꯗꯒꯤ ꯁꯤꯟꯁꯤ ꯍꯣꯡꯈꯤꯗꯨꯅ ꯎꯇ꯭ꯔꯦꯠꯀꯤ ꯁꯤꯟꯗ ꯑꯃꯨꯛ ꯂꯥꯛꯈ꯭ꯔꯦ꯫ ꯍꯧꯖꯤꯛ ꯎꯇ꯭ꯔꯦꯠ ꯍꯣꯏꯁꯤ ꯎꯃꯪꯁꯤ ꯐꯥꯎ ꯐꯥꯎꯗꯨꯅ ꯁꯨꯝ ꯂꯥꯛꯄꯗ ꯂꯝꯕꯤꯗ ꯚꯥꯏꯀꯤꯡ ꯍꯦꯁꯇꯟꯁꯤ ꯃꯥꯒꯤ ꯕꯣꯗꯤꯒꯥꯔꯗ ꯈꯔꯒ ꯀꯅꯨꯠꯀꯤ ꯃꯆꯥꯁꯤꯡ ꯑꯃꯗꯤ ꯃꯥꯒꯤ ꯐꯦꯃꯤꯂꯤꯁꯤꯡꯒ ꯄꯨꯟꯅ ꯊꯦꯡꯅꯔꯦ꯫ ꯃꯁꯤꯗ ꯁꯤꯗ꯭ꯔꯤꯛꯅꯗꯤ ꯎꯇ꯭ꯔꯦꯠꯇ, "ꯂꯣꯔꯗ, ꯉꯁꯤꯗꯤ ꯇꯥꯟꯖꯥ ꯌꯥꯝ ꯆꯥꯔꯦ, ꯍꯦꯁꯇꯟꯁꯤ ꯍꯥꯠꯇꯣꯛꯑꯔꯣꯁꯤ" ꯍꯥꯏꯔꯤ꯫ ꯎꯇ꯭ꯔꯦꯠꯅ ꯑꯃꯨꯛ ꯁꯤꯗ꯭ꯔꯤꯛ ꯑꯣꯏꯅ ꯐꯤꯡꯀꯠꯂꯤꯕꯁꯤ ꯐꯥꯊꯗꯨꯅ ꯍꯥꯏꯔꯤ, "ꯑꯩ ꯍꯦꯁꯇꯟꯒꯨꯝꯕ ꯄꯥꯡꯗꯕ ꯃꯤꯑꯣꯏ ꯑꯁꯤꯒ ꯐꯥꯏꯠ ꯇꯧꯕ ꯄꯥꯝꯗꯦ꯫ ꯃꯥꯒ ꯐꯥꯏꯠ ꯇꯧꯔꯒ ꯃꯥꯕꯨ ꯍꯥꯠꯂꯒ ꯑꯩꯉꯣꯟꯗ ꯍꯦꯟꯅ ꯃꯤꯡꯆꯠ ꯊꯤꯅꯤꯡꯉꯥꯏꯅꯤ꯫" ꯍꯦꯁꯇꯟ ꯑꯃꯨꯛ ꯎꯇ꯭ꯔꯦꯠ ꯍꯣꯏꯗ ꯂꯥꯎꯁꯜꯂꯛꯂꯤ꯫ ꯎꯇ꯭ꯔꯦꯠ ꯔꯦꯒꯅꯔꯁꯟ ꯑꯃꯗꯤ ꯃꯥꯒꯤ ꯑꯊꯧꯕ ꯂꯥꯟꯃꯤꯁꯤꯡ ꯃꯐꯝꯁꯤꯗꯗꯤ ꯀꯝꯗꯧꯅ, ꯀꯩꯗꯧꯕ ꯂꯥꯛꯄꯅꯣ ꯍꯥꯏꯗꯨꯅ ꯍꯪꯉꯛꯂꯤ꯫ ꯎꯇ꯭ꯔꯦꯠꯅ ꯑꯃꯨꯛ ꯈꯨꯝꯂꯤ, "ꯃꯇꯥꯡꯁꯤꯗ ꯅꯪꯅ ꯈꯪꯕꯒꯤ ꯗꯔꯀꯥꯔ ꯑꯣꯏꯗꯦ ꯍꯦꯁꯇꯟ꯫ ꯌꯥꯝ ꯊꯨꯅ ꯑꯩꯈꯣꯏꯒꯤ ꯂꯝꯕꯤꯁꯤ ꯊꯥꯗꯣꯛꯎ, ꯑꯩ ꯅꯪꯒꯤ ꯅꯀꯣꯛꯇꯨ ꯀꯛꯄ ꯄꯥꯝꯗꯦ" ꯍꯥꯏꯔꯤ꯫ ꯍꯦꯁꯇꯟ ꯑꯃꯨꯛ ꯈꯨꯝꯃꯛꯂꯤ, "ꯑꯩꯅ ꯈꯟꯕꯗ ꯅꯈꯣꯏꯁꯤ ꯑꯃꯨꯛ ꯍꯟꯅ ꯃꯥꯔꯁꯤꯌꯥꯒꯤ ꯔꯥꯅꯤ ꯑꯦꯊꯦꯜꯐ꯭ꯂꯦꯠꯄꯨ ꯀꯟꯕ ꯆꯠꯄ ꯃꯥꯜꯂꯤꯗ꯫ ꯍꯧꯖꯤꯛꯇꯤ ꯑꯩꯅꯁꯨ ꯅꯈꯣꯏꯗ ꯌꯦꯠꯂꯔꯣꯏꯗ, ꯅꯈꯣꯏꯒꯤ ꯅꯊꯧꯗꯨ ꯑꯗꯨꯃꯛ ꯄꯥꯡꯊꯣꯛꯆꯧ꯫ ꯉꯁꯤꯗꯤ ꯅꯪ ꯑꯩꯒꯤ ꯂꯥꯏꯕꯛꯇ ꯑꯃꯨꯛ ꯇꯝꯗꯨꯅ ꯃꯐꯝꯁꯤꯗ ꯄꯨꯟꯅ ꯊꯦꯡꯅꯔꯦ꯫ ꯑꯩꯅ ꯌꯦꯡꯕꯗ ꯅꯪꯒꯤ ꯃꯤꯑꯣꯏꯁꯤꯡꯗꯨ ꯆꯔꯥꯝ ꯆꯗꯠꯅꯔꯕ ꯍꯨꯏꯒꯨꯝꯅ ꯂꯣꯏꯅ ꯎꯔꯦ꯫ ꯑꯩꯉꯣꯟꯗꯁꯨ ꯆꯥꯅꯕ ꯁꯥ ꯉꯥ ꯗꯃꯥ ꯑꯃ ꯌꯥꯎꯔꯤ꯫ ꯑꯩꯈꯣꯏꯗꯤ ꯉꯁꯤ ꯃꯐꯝꯁꯤꯗ ꯑꯗꯨꯃꯛ ꯌꯥꯔꯦꯛꯅꯕ ꯇꯧꯔꯒꯅꯤ꯫ ꯅꯪꯅ ꯌꯥꯔꯕꯗꯤ ꯅꯈꯣꯏꯁꯨ ꯑꯩꯉꯣꯟꯗ ꯌꯥꯎꯔꯤꯕ ꯈꯔꯁꯤ ꯆꯥꯃꯤꯟ ꯊꯛꯃꯤꯟꯅꯗꯨꯅ ꯄꯨꯟꯁꯤꯒꯤ ꯑꯋꯥ ꯅꯨꯡꯉꯥꯏꯒꯤ ꯋꯥꯔꯤ ꯁꯥꯈꯤꯁꯤ ꯍꯥꯏꯕꯕꯨ ꯀꯔꯤ ꯈꯜꯂꯤ ꯎꯇ꯭ꯔꯤꯠ?" ꯍꯥꯏꯗꯨꯅ ꯍꯪꯂꯛꯂꯤ꯫ ꯃꯁꯤꯗꯒꯤ ꯎꯇ꯭ꯔꯤꯠ ꯍꯣꯏꯁꯨ ꯑꯔꯥꯝ ꯈꯧꯔꯥꯡꯗꯨꯅ ꯂꯩꯔꯤꯕꯅꯤꯅ ꯃꯐꯝꯁꯤꯗ ꯑꯗꯨꯃꯛ ꯄꯣꯊꯥꯔꯦ꯫ ꯃꯁꯤꯗ ꯑꯣꯁꯕꯠ ꯊꯣꯛꯂꯛꯇꯨꯅ ꯎꯇ꯭ꯔꯤꯠ ꯑꯃꯗꯤ ꯃꯥꯒꯤ ꯇꯤꯝꯁꯤꯗ ꯍꯥꯏꯔꯤ, "ꯍꯧꯖꯤꯛ ꯍꯦꯁꯇꯟꯒꯤ ꯀꯥꯡꯕꯨꯁꯤꯡꯁꯤꯅ ꯋꯥꯔꯤ ꯁꯥꯟꯅꯍꯧꯕꯗ ꯑꯩꯅ ꯇꯥꯔꯛꯄꯅꯤ꯫ ꯀꯅꯨꯠ ꯑꯃꯗꯤ ꯕ꯭ꯔꯤꯗꯥꯒꯤ ꯀꯥꯡꯕꯨꯅ ꯃꯥꯔꯁꯤꯌꯥꯕꯨ ꯈꯨꯗꯨꯝ ꯆꯟꯁꯤꯟꯈ꯭ꯔꯦ ꯍꯥꯏꯗꯨꯅ ꯋꯥꯔꯤ ꯁꯥꯟꯅꯍꯧꯏ꯫ ꯃꯁꯤꯅ ꯀꯃꯥꯏꯅ ꯇꯧꯕꯅꯣ?" ꯍꯥꯏꯗꯨꯅ ꯍꯪꯂꯤ꯫ ꯃꯁꯤꯗ ꯎꯇ꯭ꯔꯤꯠ ꯈꯤꯇꯪ ꯁꯥꯎꯅꯤꯡꯂꯞ ꯇꯧꯗꯨꯅ, "ꯑꯩꯗꯤ ꯅꯍꯥꯟꯅ ꯈꯪꯂꯕꯅꯤ ꯀꯅꯨꯠꯇꯨ ꯑꯥꯌꯔꯂꯦꯟꯗ ꯆꯠꯂꯝꯃꯣꯏ ꯍꯥꯏꯕꯁꯤ꯫ ꯃꯥꯒꯤ ꯂꯥꯜꯍꯧ ꯑꯃꯒꯤ ꯃꯈꯥ ꯄꯣꯟꯅ ꯄꯥꯎ ꯑꯗꯨ ꯁꯟꯇꯣꯔꯛꯄꯅꯤ ꯍꯥꯏꯕꯁꯤ ꯑꯩꯅ ꯆꯤꯡꯅꯕ ꯂꯩꯈ꯭ꯔꯕꯅꯤ꯫" ꯐꯦꯅꯟ ꯑꯃꯨꯛ ꯎꯇ꯭ꯔꯤꯠꯇ ꯍꯥꯏꯔꯤ, "ꯑꯗꯨ ꯑꯣꯏꯔꯕꯗꯤ ꯑꯦꯗꯋꯥꯔꯗ ꯑꯃꯗꯤ ꯃꯥꯔꯁꯤꯌꯥꯒꯤ ꯑꯦꯊꯦꯜꯔꯦꯗꯅ ꯑꯩꯈꯣꯏꯒꯤ ꯇꯤꯝꯁꯤꯒꯤ ꯗꯔꯀꯥꯔ ꯁꯣꯏꯗꯅ ꯑꯣꯏꯔꯝꯂꯒꯅꯤ꯫ ꯃꯈꯣꯏ ꯃꯊꯥ ꯌꯥꯝ ꯁꯥꯔꯝꯃꯒꯅꯤ" ꯍꯥꯏꯔꯤ꯫ ꯎꯇ꯭ꯔꯤꯠ ꯑꯃꯨꯛ ꯍꯥꯏꯔꯤ, "ꯍꯧꯖꯤꯛꯇꯤ ꯑꯩ ꯃꯈꯣꯏꯒꯤ ꯃꯈꯥ ꯄꯣꯟꯅ ꯂꯩꯇ꯭ꯔꯕꯅꯤ, ꯃꯈꯣꯏꯒ ꯑꯩꯒ ꯃꯔꯤ ꯑꯃꯠꯇ ꯂꯩꯅꯗ꯭ꯔꯕꯅꯤ" ꯍꯥꯏꯔꯤ꯫ ꯐꯦꯅꯟ ꯑꯃꯨꯛ ꯍꯥꯏꯔꯛꯂꯤ, "ꯍꯣꯏꯅꯦ, ꯃꯈꯣꯏꯅꯤꯗꯨꯅ ꯇꯣꯉꯥꯟꯅ ꯊꯝꯈ꯭ꯔꯒ ꯔꯥꯅꯤ ꯑꯦꯊꯜꯐꯦꯠꯇꯨꯅ ꯀꯝꯗꯧꯕ? ꯃꯥꯒꯤꯁꯨ ꯀꯩꯝꯇ ꯈꯜꯂꯔꯣꯏꯗꯕ꯭ꯔꯥ?" ꯍꯥꯏꯗꯨꯅ ꯍꯪꯂꯤ꯫ ꯃꯁꯤꯗꯗꯤ ꯎꯇ꯭ꯔꯤꯠ ꯑꯦꯊꯜꯐꯦꯠꯀꯤ ꯈꯟꯕꯗ ꯃꯊꯥ ꯁꯥꯕ ꯍꯧꯔꯛꯂꯤ꯫ ꯃꯥ ꯍꯧꯖꯤꯛꯁꯨ ꯑꯦꯊꯜꯐꯦꯠꯀꯤꯗꯃꯛꯇꯗꯤ ꯃꯇꯦꯡ ꯀꯌꯥ ꯑꯃ ꯄꯥꯡꯅꯤꯡꯂꯤ꯫ ꯇꯥꯟꯖꯥꯁꯤꯗ ꯍꯦꯁꯇꯟꯅ ꯎꯇ꯭ꯔꯤꯠꯄꯨ ꯃꯅꯥꯛꯇ ꯐꯝꯅꯕ ꯀꯧꯁꯤꯜꯂꯛꯂꯤ꯫ ꯎꯇ꯭ꯔꯤꯠꯁꯨ ꯆꯪꯁꯤꯟꯗꯨꯅ ꯐꯝꯂꯤ꯫ ꯃꯁꯤꯗ ꯍꯦꯁꯇꯟꯅ ꯍꯥꯏꯔꯛꯂꯤ, "ꯑꯩꯅ ꯇꯥꯕꯗꯗꯤ ꯅꯈꯣꯏ ꯑꯋꯥꯡꯂꯣꯝꯗ ꯍꯥꯏꯒꯠꯇꯨꯅ ꯅꯪꯒꯤ ꯄꯣꯛꯅꯐꯝ ꯕꯦꯕꯟꯕꯛꯄꯨ ꯂꯧꯁꯤꯟꯅꯕꯒꯤꯗꯃꯛ ꯆꯠꯈꯤ ꯍꯥꯏꯅ ꯇꯥꯏ꯫ ꯑꯗꯨꯒ ꯉꯁꯤꯗꯤ ꯅꯪ ꯃꯤꯀꯤ ꯊꯤ ꯑꯃꯒꯨꯝ ꯍꯟꯗꯨꯅ ꯑꯃꯨꯛ ꯆꯦꯜꯂꯛꯂꯤꯕ꯭ꯔꯥ?" ꯍꯥꯏꯗꯨꯅ ꯀꯔꯦꯝꯅꯔꯛꯂꯤ꯫ ꯎꯇ꯭ꯔꯤꯠꯅ ꯑꯃꯨꯛ ꯍꯦꯁꯇꯟꯗ ꯀꯔꯦꯝꯅꯗꯨꯅ ꯍꯥꯏꯔꯤ, "ꯅꯪꯒꯤ ꯀꯥꯡꯕꯨꯁꯤꯅ ꯍꯥꯏꯕꯗꯗꯤ ꯀꯅꯨꯠ ꯑꯃꯗꯤ ꯕ꯭ꯔꯤꯗꯥꯅ ꯃꯥꯔꯁꯤꯌꯥꯗ ꯂꯥꯟꯊꯦꯡꯅꯗꯨꯅ ꯂꯩꯔꯦ ꯍꯥꯏꯔꯤ꯫ ꯑꯗꯨꯒ ꯅꯪꯅ ꯃꯁꯤꯗ ꯊꯤꯕꯣꯡ ꯆꯥꯗꯅ ꯃꯖꯥ ꯇꯧꯗꯨꯅ ꯂꯩꯔꯤ꯫ ꯃꯁꯤꯅ ꯀꯃꯥꯏꯅ ꯇꯧꯕꯅꯣ? ꯅꯪ ꯁꯤ ꯇꯁꯦꯡꯅ ꯅꯨꯄꯥ ꯅꯠꯇ꯭ꯔꯕ ꯖꯥꯠꯂꯥ?" ꯍꯥꯏꯗꯨꯅ ꯍꯪꯖꯤꯜꯂꯛꯂꯤ꯫ ꯍꯦꯁꯇꯟꯁꯨ ꯅꯣꯛꯇꯨꯅ ꯑꯃꯨꯛ ꯍꯥꯏꯔꯛꯂꯤ, "ꯎꯇ꯭ꯔꯤꯠ, ꯃꯗꯨꯒꯤ ꯃꯇꯥꯡꯗ ꯑꯩꯅ ꯅꯉꯣꯟꯗ ꯀꯔꯤꯕꯨ ꯍꯥꯏꯒꯅꯤ? ꯌꯦꯡꯉꯨ, ꯍꯧꯖꯤꯛ ꯂꯩꯔꯤꯕꯁꯤ ꯑꯩꯒꯤ ꯐꯦꯃꯤꯂꯤꯅꯤ꯫ ꯃꯈꯣꯏꯁꯤꯡꯁꯤꯒꯤ ꯈꯟꯗꯅ ꯑꯩꯅ ꯀꯅꯥꯒꯤ ꯑꯃꯨꯛ ꯈꯟꯒꯗꯧꯔꯤꯕꯅꯣ?" ꯎꯇ꯭ꯔꯤꯠꯅ ꯑꯃꯨꯛ ꯍꯪꯂꯤ, "ꯅꯪꯒꯤ ꯅꯨꯄꯤꯗꯨꯗꯤ ꯀꯥꯏꯗ ꯆꯠꯈ꯭ꯔꯦ? ꯎꯗꯦꯅ?" ꯍꯦꯁꯇꯟ ꯑꯃꯨꯛ ꯈꯨꯝꯃꯛꯂꯤ, "ꯃꯍꯥꯛꯇꯤ ꯀꯨꯏꯔꯦ ꯂꯩꯈꯤꯗꯕ꯫ ꯎꯇ꯭ꯔꯤꯠ, ꯅꯪꯅꯁꯨ ꯑꯩꯒꯤ ꯃꯔꯝꯗ ꯈꯪꯂꯤꯕꯅꯤ꯫ ꯑꯩꯒꯤ ꯑꯄꯥꯝꯕꯗꯤ ꯋꯦꯁꯦꯛꯁ ꯑꯃꯗꯤ ꯃꯥꯔꯁꯤꯌꯥꯁꯤ ꯈꯨꯗꯨꯝ ꯆꯟꯕꯅꯤ꯫ ꯑꯗꯨꯕꯨ ꯑꯩꯅ ꯃꯁꯤꯕꯨ ꯄꯥꯡꯊꯣꯛꯄꯗꯤ ꯉꯝꯗ꯭ꯔꯦ꯫ ꯍꯧꯖꯤꯛꯇꯤ ꯑꯩꯁꯨ ꯅꯪꯒꯨꯝꯅ ꯇꯨꯃꯤꯟꯅꯅꯕ ꯅꯨꯄꯤ ꯑꯃꯗꯤ ꯌꯨꯝ ꯁꯥꯅꯕ ꯂꯝ ꯀꯣꯏꯊꯤ ꯊꯤꯗꯨꯅ ꯂꯩꯔꯦ꯫ ꯃꯇꯝ ꯑꯃ ꯑꯅꯤꯃꯛꯁꯤ ꯑꯩꯒꯤꯗꯃꯛ ꯂꯣꯏꯅ ꯂꯩꯔꯝꯂꯕꯅꯤ꯫ ꯑꯗꯨꯕꯨ ꯅꯪꯅ ꯑꯅꯤꯃꯛ ꯑꯩꯉꯣꯟꯗꯒꯤ ꯃꯨꯟꯈꯤꯕꯅꯤ꯫ ꯑꯩꯒꯤ ꯅꯨꯄꯤ ꯑꯣꯏꯖꯒꯗꯕ ꯁ꯭ꯀꯦꯠꯄꯨꯁꯨ ꯅꯪꯅ ꯃꯨꯟꯈꯤꯕꯅꯤ꯫ ꯑꯩꯒꯤ ꯂꯩꯐꯝ ꯑꯣꯏꯖꯒꯗꯕ ꯗꯦꯟꯐ꯭ꯂꯤꯠꯁꯨ ꯅꯪꯅ ꯃꯨꯟꯈꯤꯕꯅꯤ꯫ ꯐꯔꯦ, ꯃꯁꯤꯒꯤ ꯋꯥꯐꯝꯁꯤ ꯍꯧꯈ꯭ꯔꯦ꯫ ꯃꯁꯤꯒꯤ ꯋꯥꯔꯤꯁꯤ ꯇꯣꯛꯂꯁꯤ꯫ ꯍꯧꯖꯤꯛ ꯍꯧꯖꯤꯛꯀꯤ ꯑꯣꯏꯅ ꯁꯥꯔꯁꯤ꯫ ꯃꯥꯔꯁꯤꯌꯥꯒꯤ ꯔꯥꯅꯤ ꯑꯦꯊꯜꯐꯦꯠꯇꯨꯗꯤ ꯀꯝꯗꯧꯔꯤ? ꯑꯩꯅ ꯈꯟꯕꯗ ꯃꯗꯨꯒꯤ ꯍꯨꯏ ꯑꯃꯣꯝꯗꯨꯗꯤ ꯇꯨꯃꯤꯟꯅ ꯖꯒꯥ ꯑꯃꯗ ꯌꯩꯁꯟꯗꯨꯅ ꯂꯩꯔꯝꯒꯗꯕ ꯃꯥꯟꯗꯦ꯫ ꯃꯍꯥꯛ ꯁꯣꯏꯗꯅ ꯀꯅꯨꯠꯅ ꯇꯧꯒꯗꯧꯔꯤꯕ ꯂꯥꯟꯐꯝꯗꯨꯗ ꯌꯥꯎꯅꯕ ꯁꯦꯝ ꯁꯥꯗꯨꯅ ꯂꯩꯔꯝꯒꯗꯕ ꯃꯥꯜꯂꯤ꯫ ꯃꯥꯒꯤ ꯑꯄꯪꯕ ꯃꯄꯨꯔꯣꯏꯕ ꯑꯦꯊꯦꯜꯔꯦꯗ ꯑꯗꯨꯒ ꯁꯛꯍꯦꯟꯕ ꯃꯅꯥꯎꯅꯨꯄꯥ ꯋꯦꯁꯦꯛꯁꯀꯤ ꯀꯤꯡ ꯑꯦꯗꯋꯥꯔꯗ ꯑꯗꯨꯒ꯫ ꯁꯦꯡꯅ ꯍꯥꯏꯔꯕꯗ ꯃꯇꯝ ꯆꯨꯞꯄꯗ ꯎꯇ꯭ꯔꯤꯠ ꯅꯪꯅ ꯃꯥꯕꯨ ꯀꯟꯗꯨꯅꯇ ꯂꯥꯛꯄꯅꯤ꯫ ꯑꯗꯨꯕꯨ ꯍꯟꯗꯛꯀꯤ ꯃꯇꯥꯡꯁꯤꯗꯗꯤ ꯑꯦꯊꯜꯐꯦꯠꯄꯨ ꯅꯪꯅ ꯀꯟꯕ ꯉꯝꯒꯗꯕ ꯃꯥꯟꯗ꯭ꯔꯦ꯫" ꯎꯇ꯭ꯔꯤꯠ ꯑꯃꯨꯛ ꯍꯥꯏꯔꯛꯂꯤ, "ꯍꯧꯖꯤꯛꯇꯤ ꯃꯉꯣꯟꯗ ꯑꯩꯒꯤ ꯗꯔꯀꯥꯔ ꯑꯣꯏꯗ꯭ꯔꯦ꯫ ꯑꯩꯅ ꯄ꯭ꯔꯣꯇꯦꯛ ꯇꯧꯕꯒꯤ ꯃꯊꯧ ꯇꯥꯗ꯭ꯔꯦ꯫" ꯍꯦꯁꯇꯟ ꯑꯃꯨꯛ ꯈꯨꯗꯣꯝꯕꯤ ꯊꯤꯟꯗꯨꯅ ꯍꯥꯏꯔꯛꯂꯤ, "ꯅꯪꯅ ꯍꯧꯖꯤꯛ ꯍꯥꯏꯈꯤꯕꯗꯨ ꯀꯔꯤꯕ? ꯍꯣꯏ, ꯅꯪꯅꯕꯨꯗꯤ ꯑꯗꯨꯝꯅ ꯍꯥꯏꯔꯤ, ꯑꯗꯨꯕꯨ ꯑꯩꯅ ꯇꯥꯕꯗꯗꯤ ꯅꯈꯣꯏꯅꯤꯒꯤ ꯃꯔꯤꯁꯤ ꯈꯔ ꯆꯦꯠꯈ꯭ꯔꯦ ꯍꯥꯏꯅ ꯇꯥꯏꯗ꯫ ꯔꯥꯅꯤ ꯑꯦꯊꯜꯐꯦꯠꯇꯨ ꯇꯨꯃꯤꯟꯅꯕ ꯅꯨꯡꯉꯥꯏꯕ꯭ꯔꯥ? ꯑꯩꯅ ꯈꯟꯕꯗꯗꯤ ꯃꯥ ꯑꯣꯛ ꯑꯃꯣꯝꯅ ꯈꯣꯡꯕꯒꯨꯝ ꯅꯨꯃꯤꯠꯇꯨꯗ ꯐꯃꯨꯡ ꯃꯊꯛꯇ ꯑꯗꯨꯃꯛ ꯈꯣꯡꯉꯝꯒꯗꯕ ꯃꯥꯜꯂꯤ" ꯍꯥꯏꯖꯤꯜꯂꯛꯂꯤ꯫ ꯃꯁꯤꯗꯒꯤ ꯎꯇ꯭ꯔꯤꯠ ꯌꯥꯝ ꯐꯤꯡꯅ ꯍꯧꯒꯠꯂꯛꯇꯨꯅ ꯍꯦꯁꯇꯟꯒꯤ ꯃꯊꯕꯥꯛꯇ ꯅꯦꯠꯈ꯭ꯔꯦ꯫ ꯍꯦꯁꯇꯟꯁꯨ ꯄꯥꯏꯊꯣꯛꯇꯨꯅ ꯇꯥꯔꯤ꯫ ꯑꯃꯨꯛ ꯍꯧꯒꯠꯂꯛꯀꯦ ꯇꯧꯔꯛꯄꯁꯤꯗ ꯀꯤꯟꯅ ꯑꯃꯨꯛ ꯍꯥꯏꯒꯠꯇꯅ ꯊꯤꯟꯖꯤꯟꯗꯨꯅ ꯃꯉꯛꯁꯝꯗ ꯅꯦꯠꯁꯟꯗꯨꯅ ꯊꯝꯈ꯭ꯔꯦ꯫ ꯍꯦꯁꯇꯟꯒꯤ ꯌꯥꯎꯔꯛꯏꯕ ꯂꯥꯟꯃꯤ ꯈꯔꯁꯤꯗꯤ ꯐꯦꯅꯟ ꯍꯣꯏꯒꯤ ꯗꯞꯁꯤꯗ ꯆꯪꯁꯟꯕ ꯉꯝꯗꯅ ꯂꯩꯔꯤ꯫ ꯃꯁꯤꯗ ꯍꯦꯁꯇꯟꯁꯨ ꯎꯇ꯭ꯔꯤꯠꯇ ꯑꯃꯨꯛ ꯊꯦꯝꯗꯨꯅ ꯅꯦꯠꯂꯤꯕꯁꯤ ꯊꯥꯗꯣꯛꯅꯕ ꯍꯥꯏꯖꯔꯤ꯫ ꯎꯇ꯭ꯔꯤꯠꯁꯨ ꯍꯦꯁꯇꯟꯅ ꯍꯥꯏꯖꯔꯛꯄꯗꯒꯤ ꯑꯃꯨꯛ ꯊꯥꯗꯣꯛꯄꯤꯔꯦ꯫ ꯃꯁꯤꯗꯒꯤ ꯍꯦꯁꯇꯟ ꯑꯃꯨꯛ ꯍꯧꯒꯠꯂꯛꯇꯨꯅ ꯑꯦꯊꯦꯜꯐ꯭ꯂꯦꯠꯀꯤ ꯃꯔꯝꯗ ꯑꯗꯨꯃꯛ ꯀꯔꯦꯝꯅꯕ ꯋꯥꯍꯩ ꯀꯌꯥ ꯑꯃꯃꯨꯛ ꯉꯥꯡꯉꯛꯂꯤ꯫ ꯃꯁꯤꯗꯒꯤ ꯎꯇ꯭ꯔꯤꯠꯅ "ꯅꯪ ꯉꯁꯤꯗꯤ ꯍꯤꯡꯅ ꯊꯝꯃꯔꯣꯏ" ꯍꯥꯏꯗꯨꯅ ꯆꯦꯟꯁꯜꯂꯒ ꯃꯥꯒꯤ ꯊꯥꯡꯁꯥꯡꯁꯤ ꯍꯦꯁꯇꯟꯗ ꯍꯥꯏꯊꯈ꯭ꯔꯦ꯫ ꯍꯦꯁꯇꯟꯁꯨ ꯃꯥꯒꯤ ꯁꯤꯡꯖꯪꯁꯤꯅ ꯎꯇ꯭ꯔꯤꯠꯀꯤ ꯊꯥꯡꯁꯤꯕꯨ ꯉꯥꯛꯂꯤ꯫ ꯑꯅꯤꯁꯤ ꯍꯧꯖꯤꯛ ꯃꯐꯝꯁꯤꯗ ꯐꯖꯔꯕ ꯐꯥꯏꯠ ꯑꯃ ꯍꯧꯈ꯭ꯔꯦ꯫ ꯐꯥꯏꯠꯁꯤꯗ ꯎꯇ꯭ꯔꯤꯠꯅ ꯍꯦꯁꯇꯟꯕꯨ ꯊꯤ ꯊꯤꯅ ꯐꯨꯕꯤꯔꯤ꯫ ꯐꯥꯏꯠꯁꯤꯗ ꯍꯦꯁꯇꯟꯗꯤ ꯋꯥꯃꯟꯕꯗꯒꯤ ꯐꯥꯏꯠ ꯑꯁꯤ ꯂꯦꯞꯅꯕ ꯍꯥꯏꯗꯨꯅ ꯎꯇ꯭ꯔꯤꯠꯇ, "ꯎꯇ꯭ꯔꯤꯠ, ꯉꯥꯛꯇ ꯉꯥꯏꯈꯣ, ꯁꯥꯎꯈꯤꯅꯨ, ꯈꯔ ꯐꯥꯊꯈꯣ, ꯀꯩꯗꯧꯒꯦ? ꯑꯩ ꯅꯉꯣꯟꯗ ꯋꯥꯐꯝ ꯑꯃꯁꯨ ꯁꯦꯡꯗꯣꯛꯀꯗꯕ ꯂꯩꯔꯤ, ꯅꯌꯥꯝꯕ ꯔꯦꯒꯅꯔꯕꯨ ꯍꯥꯠꯈꯤꯕ ꯃꯤꯑꯣꯏ ꯑꯗꯨꯒꯤ ꯃꯇꯥꯡꯗ꯫" ꯃꯁꯤꯗ ꯎꯇ꯭ꯔꯤꯠꯅꯗꯤ, "ꯃꯗꯨ ꯅꯪꯅ ꯍꯥꯏꯗ꯭ꯔꯕꯁꯨ ꯑꯩꯅ ꯍꯥꯟꯅ ꯈꯪꯂꯦ, ꯃꯤꯑꯣꯏ ꯑꯗꯨ ꯑꯦꯊꯦꯜꯋꯨꯜꯐ ꯅꯠꯇ꯭ꯔꯥ?" ꯍꯥꯏꯗꯨꯅ ꯊꯥꯡ ꯑꯁꯤ ꯍꯥꯏꯔꯛꯄ ꯁꯨꯡꯂꯦꯞ ꯂꯦꯞꯇꯦ꯫ ꯍꯦꯁꯇꯟꯁꯨ ꯎꯇ꯭ꯔꯤꯠꯀꯤ ꯊꯥꯡꯁꯤ ꯉꯥꯛ ꯉꯥꯛꯅ ꯑꯗꯨꯃꯛ ꯑꯃꯨꯛ ꯍꯥꯏꯔꯛꯂꯤ, "ꯑꯩꯅ ꯍꯥꯏꯔꯤꯕꯁꯤ ꯎꯇ꯭ꯔꯤꯠ, ꯑꯦꯊꯦꯜꯋꯨꯜꯐꯇ ꯔꯦꯒꯅꯔ ꯍꯥꯠꯅꯕꯒꯤꯗꯃꯛ ꯌꯥꯊꯪ ꯄꯤꯈꯤꯕ ꯃꯤꯑꯣꯏ ꯑꯗꯨꯒꯤ ꯃꯇꯥꯡꯗꯅꯤ꯫ ꯃꯁꯤꯗꯤ ꯅꯪ ꯈꯪꯅꯤꯡꯗꯕ꯭ꯔꯥ?" ꯍꯥꯏꯗꯨꯅ ꯍꯪꯖꯤꯜꯂꯛꯂꯤ꯫ ꯃꯁꯤꯗꯒꯤ ꯎꯇ꯭ꯔꯤꯠ ꯍꯦꯁꯇꯟꯕꯨ ꯐꯨꯕ ꯌꯥꯕ ꯐꯨꯔꯕ ꯃꯇꯨꯡ ꯃꯉꯛꯁꯝꯗ ꯊꯥꯡ ꯃꯇꯣꯟꯁꯤꯅ ꯅꯝꯗꯨꯅ ꯃꯤꯑꯣꯏ ꯑꯗꯨ ꯀꯅꯥꯅꯣ ꯍꯥꯏꯗꯨꯅ ꯍꯪꯉꯛꯂꯤ꯫ ꯃꯁꯤꯗꯒꯤ ꯍꯦꯁꯇꯟꯅꯁꯨ ꯍꯥꯏꯗꯣꯔꯛꯂꯤ, "ꯀꯅꯨꯠ, ꯃꯍꯥꯛꯅ ꯔꯦꯒꯅꯔꯒꯤ ꯐꯝꯗꯨꯕꯨ ꯃꯨꯟꯅꯤꯡꯈꯤꯕ ꯑꯃꯗꯤ ꯕ꯭ꯔꯤꯗꯥꯕꯨ ꯂꯧꯁꯤꯟꯕ ꯄꯥꯝꯕꯗꯒꯤ ꯑꯦꯊꯦꯜꯋꯨꯜꯐꯇ ꯏꯟꯁꯤꯟꯗꯨꯅ ꯔꯦꯒꯅꯔꯕꯨ ꯍꯥꯠꯍꯟꯈꯤꯕꯅꯤ꯫" ꯋꯥꯐꯝꯁꯤꯗ ꯎꯇ꯭ꯔꯤꯠ ꯏ ꯀꯥꯕꯅ ꯂꯣꯏꯔꯦ, ꯃꯔꯝꯗꯤ ꯀꯅꯨꯠꯇꯤ ꯍꯧꯖꯤꯛ ꯑꯐꯕ ꯁꯥꯗꯨꯅ ꯕ꯭ꯔꯤꯗꯥꯒ ꯄꯨꯟꯅ ꯂꯩꯃꯤꯟꯅꯔꯤꯕꯅꯤ꯫ ꯍꯧꯖꯤꯛ ꯎꯇ꯭ꯔꯤꯠꯅꯁꯨ ꯂꯩꯊꯣꯛꯇꯨꯅ ꯌꯦꯡꯉꯛꯄꯗ ꯍꯦꯁꯇꯟꯒꯤ ꯃꯅꯥꯛꯇ ꯂꯩꯔꯤꯕ ꯀꯅꯨꯠꯀꯤ ꯑꯉꯥꯡ ꯑꯅꯤꯁꯤ ꯎꯔꯦ꯫ ꯃꯁꯤꯗꯒꯤ ꯃꯍꯥꯛꯅ ꯍꯦꯁꯇꯟꯗ ꯍꯥꯏꯔꯤ, "ꯑꯉꯥꯡ ꯑꯅꯤꯁꯤ ꯀꯅꯨꯠꯀꯤ ꯅꯠꯇ꯭ꯔꯥ? ꯅꯪꯗꯤ ꯃꯐꯝꯁꯤꯗꯒꯤ ꯆꯠꯈꯤꯕ ꯌꯥꯔꯒꯅꯤ, ꯑꯗꯨꯕꯨ ꯀꯅꯨꯠꯀꯤ ꯃꯆꯥ ꯑꯅꯤꯁꯤꯗꯤ ꯑꯩꯒꯤ ꯅꯥꯛꯇ ꯊꯝꯃꯝꯒꯗꯕꯅꯤ" ꯍꯥꯏꯈ꯭ꯔꯦ꯫ ꯍꯦꯁꯇꯟꯁꯨ ꯀꯅꯨꯠꯀꯤ ꯑꯉꯥꯡ ꯑꯅꯤꯁꯤ ꯁꯦꯟꯅꯕꯗ ꯋꯥꯏ ꯆꯤꯜꯂꯕꯅꯤ ꯍꯥꯏꯗꯨꯅ ꯍꯔꯥꯎ ꯍꯔꯥꯎ ꯄꯤꯊꯣꯛꯑꯝꯗꯨꯅ ꯆꯠꯈ꯭ꯔꯦ꯫ ꯁꯤꯇ꯭ꯔꯤꯛꯀ ꯐꯦꯅꯟꯒꯅꯁꯨ ꯀꯅꯨꯠꯀꯤ ꯃꯆꯥ ꯑꯅꯤꯁꯤ ꯐꯥꯖꯤꯟꯈ꯭ꯔꯦ꯫ ꯍꯧꯖꯤꯛ ꯎꯇ꯭ꯔꯤꯠ ꯃꯥꯔꯁꯤꯌꯥꯗ ꯊꯣꯛꯀꯗꯒꯤ ꯇꯧꯔꯤꯕ ꯂꯥꯟꯐꯝ ꯑꯗꯨ ꯌꯥꯎꯔꯔꯣꯏ ꯍꯥꯏꯗꯨꯅ ꯂꯩꯔꯨꯕꯅꯤ꯫ ꯑꯗꯨꯕꯨ ꯀꯅꯨꯠꯅ ꯃꯌꯥꯝꯕ ꯔꯦꯒꯅꯔꯕꯨ ꯍꯥꯠꯅꯕ ꯄ꯭ꯂꯥꯟ ꯇꯧꯈꯤꯕꯅꯤ ꯍꯥꯏꯕ ꯋꯥꯐꯝꯁꯤꯗ ꯂꯃꯟ ꯈꯨꯝꯕ ꯋꯥꯠꯂꯝꯕꯗꯒꯤ ꯂꯥꯟꯐꯝꯗꯨ ꯌꯥꯎꯕꯗ ꯑꯗꯨꯃꯛ ꯇꯥꯈ꯭ꯔꯦ꯫ ꯃꯁꯤꯗꯒꯤ ꯁꯤꯟꯁꯤ ꯏꯁ ꯑꯦꯡꯒ꯭ꯂꯤꯌꯥꯔꯣꯝꯗ ꯑꯃꯨꯛ ꯂꯥꯛꯂꯤ꯫ ꯍꯧꯖꯤꯛ ꯁꯦꯅꯥꯄꯇꯤ ꯑꯥꯔꯊꯋꯨꯜꯐꯅ ꯃꯥꯅ ꯉꯁꯥꯏ ꯍꯥꯠꯇꯣꯛꯈ꯭ꯔꯕ ꯋꯦꯁꯦꯛꯁꯀꯤ ꯄꯥꯎꯃꯤ ꯑꯁꯤ ꯀꯅꯥꯁꯨ ꯈꯪꯍꯟꯗꯕꯤ ꯐꯨꯝꯖꯟꯅꯕ ꯍꯣꯠꯅꯗꯨꯅ ꯂꯩꯔꯤ꯫ ꯃꯁꯤꯗ ꯃꯆꯥꯅꯨꯄꯤ ꯏꯗꯤꯠ ꯂꯥꯛꯇꯨꯅ, "ꯗꯥ, ꯅꯪꯅ ꯇꯧꯔꯤꯕꯁꯤ ꯀꯔꯤꯅꯣ?" ꯍꯥꯏꯗꯨꯅ ꯍꯪꯉꯛꯂꯤ꯫ ꯃꯁꯤꯗ ꯑꯥꯔꯊꯋꯨꯜꯐꯁꯨ ꯈꯪꯄ꯭ꯔꯦꯛ ꯈꯪꯗꯨꯅ, "ꯃꯁꯤ ꯑꯩꯅ ꯇꯧꯍꯧꯗ꯭ꯔꯕꯗꯤ ꯑꯩꯒꯤ ꯄꯨꯟꯁꯤ ꯄꯨꯡꯂꯣꯏ ꯂꯣꯏꯒꯗꯧꯔꯤꯕꯅꯤ꯫ ꯃꯁꯤ ꯋꯦꯁꯦꯛꯁꯇꯒꯤ ꯀꯤꯡ ꯑꯦꯗꯋꯥꯔꯗꯅ ꯊꯥꯔꯛꯄꯅꯤ꯫ ꯃꯥꯔꯁꯤꯌꯥꯒꯤ ꯄꯥꯎ ꯑꯩꯈꯣꯏꯒꯤ ꯂꯣꯔꯗ ꯑꯦꯊꯦꯜꯔꯦꯗꯇ ꯇꯝꯅꯕꯒꯤꯗꯃꯛ꯫ ꯚꯥꯏꯀꯤꯡꯁ ꯀꯅꯨꯠꯇꯨ ꯑꯥꯌꯔꯂꯦꯟꯗ ꯆꯠꯂꯝꯗ꯭ꯔꯦ꯫ ꯍꯧꯖꯤꯛ ꯃꯈꯣꯏꯅꯁꯨ ꯃꯥꯔꯁꯤꯌꯥꯕꯨ ꯈꯨꯗꯨꯝ ꯆꯟꯁꯤꯟꯈ꯭ꯔꯦ꯫" ꯃꯆꯥꯅꯨꯄꯤ ꯏꯗꯤꯠꯅ ꯑꯃꯨꯛ ꯍꯥꯏꯔꯛꯂꯤ, "ꯑꯗꯨ ꯑꯣꯏꯔꯕꯗꯤ ꯃꯁꯤ ꯄꯨꯝꯅꯃꯛꯁꯤ ꯗꯗꯥꯅ ꯑꯄꯪꯕ ꯃꯤ ꯑꯣꯏꯔꯨꯕꯗꯒꯤꯅꯤ꯫" ꯃꯌꯥꯝꯕ ꯑꯥꯔꯊꯋꯨꯜꯐꯅ ꯑꯃꯨꯛ ꯍꯥꯏꯔꯛꯂꯤ, "ꯍꯣꯏ ꯃꯥꯅꯤ, ꯍꯧꯖꯤꯛꯇꯤ ꯏꯁꯥꯅꯁꯨ ꯌꯥꯖꯔꯦ, ꯑꯩ ꯑꯄꯪꯕ ꯃꯤꯅꯤ꯫ ꯍꯦꯁꯇꯟ ꯑꯩꯉꯣꯟꯗ ꯃꯗꯨꯒꯤ ꯑꯔꯥꯟꯕ ꯄꯥꯎ ꯑꯗꯨ ꯁꯟꯇꯣꯛꯅꯕ ꯍꯥꯏꯔꯛꯈꯤꯕ ꯑꯣꯏꯔꯝꯂꯦ꯫ ꯃꯗꯨꯗꯒꯤ ꯄꯥꯎ ꯑꯗꯨ ꯑꯩꯅ ꯂꯣꯔꯗ ꯑꯦꯊꯔꯂꯦꯠꯇꯁꯨ ꯇꯝꯃꯨꯕꯗꯒꯤ ꯑꯩꯈꯣꯏ ꯂꯣꯏꯅ ꯃꯐꯝꯁꯤꯗ ꯂꯥꯛꯈꯤꯕꯅꯤ꯫ ꯑꯗꯨꯅ ꯍꯧꯖꯤꯛꯇꯤ ꯅꯪꯁꯨ ꯚꯥꯞ ꯇꯥꯔꯕ꯭ꯔꯥ? ꯃꯤꯑꯣꯏ ꯑꯁꯤ ꯑꯩꯅ ꯍꯥꯠꯄꯒꯤ ꯃꯔꯝ꯫ ꯀꯔꯤꯒꯨꯝꯕ ꯄꯥꯎꯃꯤ ꯑꯁꯤꯅ ꯃꯥꯔꯁꯤꯌꯥꯕꯨ ꯀꯅꯨꯠ ꯍꯣꯏꯅ ꯈꯨꯗꯨꯝ ꯆꯟꯈ꯭ꯔꯦ ꯍꯥꯏꯕ ꯄꯥꯎ ꯑꯁꯤ ꯂꯣꯔꯗ ꯑꯦꯊꯔꯂꯦꯠꯇ ꯇꯝꯈ꯭ꯔꯕꯗꯤ ꯑꯩꯒꯤ ꯐꯤꯕꯝ ꯀꯔꯤ ꯑꯣꯏꯒꯅꯤ?" ꯃꯆꯟꯅꯨꯄꯤ ꯑꯦꯗꯤꯠꯅ ꯑꯃꯨꯛ ꯍꯥꯏꯔꯛꯂꯤ, "ꯀꯔꯤꯒꯨꯝꯕ ꯃꯥꯔꯁꯤꯌꯥ ꯂꯩꯕꯥꯛꯅ ꯃꯄꯨꯡ ꯐꯥꯅ ꯚꯥꯏꯀꯤꯡꯁꯤꯡꯒꯤ ꯃꯈꯨꯠꯇ ꯂꯩꯈ꯭ꯔꯕꯗꯤ ꯑꯩꯈꯣꯏꯅꯤꯅ ꯁꯥꯒꯠꯂꯤꯕ ꯑꯁꯥ ꯑꯗꯨꯁꯨ ꯂꯣꯏꯅ ꯀꯥꯏꯒꯗꯧꯔꯤꯕꯅꯤ꯫" ꯑꯥꯔꯋꯥꯞꯅ ꯑꯃꯨꯛ ꯍꯥꯏꯔꯛꯂꯤ, "ꯃꯗꯨ ꯄꯨꯝꯅꯃꯛꯇꯨ ꯑꯩꯁꯨ ꯈꯪꯗꯕ ꯅꯠꯇꯦ꯫ ꯅꯪꯅ ꯄꯥꯝꯂꯤꯕꯁꯤ ꯂꯣꯔꯗ ꯑꯦꯊꯔꯂꯦꯠꯇ ꯍꯥꯏꯗꯣꯛꯂꯒ ꯑꯩꯒꯤ ꯄꯨꯟꯁꯤꯕꯨ ꯂꯩꯈꯥ ꯇꯥꯈꯤꯕꯗꯨꯔꯥ? ꯑꯗꯨꯅ ꯋꯥꯐꯝꯁꯦ ꯑꯗꯨꯃꯛ ꯂꯣꯠꯁꯤꯜꯂꯒ ꯅꯪꯒꯤ ꯑꯣꯏꯅ ꯈꯨꯗꯣꯡꯆꯥꯕ ꯑꯃ ꯂꯧꯍꯧꯕ ꯌꯥꯒꯗꯧꯔꯤꯕꯅꯤ꯫ ꯀꯔꯤꯒꯨꯝꯕ ꯃꯥꯔꯁꯤꯌꯥꯔꯣꯝꯗ ꯔꯥꯅꯤ ꯑꯦꯊꯜꯐ꯭ꯂꯦꯠ ꯚꯥꯏꯀꯤꯡꯁꯤꯡꯒꯤ ꯃꯈꯨꯠꯇ ꯁꯤꯈ꯭ꯔꯕꯗꯤ ꯅꯪꯅ ꯃꯍꯥꯔꯥꯅꯤ ꯍꯥꯏꯕꯗꯨ ꯑꯣꯏꯒꯗꯧꯔꯤꯕꯅꯤ꯫ ꯃꯗꯨꯒꯤ ꯈꯨꯗꯣꯡꯆꯥꯕꯗꯨ ꯃꯥꯡꯍꯟꯒꯅꯨ" ꯍꯥꯏꯔꯤ꯫ ꯃꯆꯟꯅꯨꯄꯤ ꯑꯦꯗꯤꯠꯅ ꯑꯃꯨꯛ ꯍꯥꯏꯔꯛꯂꯤ, "ꯑꯩꯗꯤ ꯑꯦꯊꯔꯂꯦꯠꯀꯨꯝꯕ ꯃꯇꯤꯛ ꯆꯥꯗꯕ ꯅꯤꯡꯊꯧ ꯑꯃꯒꯤ ꯅꯨꯄꯤ ꯑꯣꯏꯅꯤꯡꯗꯦ꯫ ꯗꯥꯅ ꯑꯁꯦꯡꯕ ꯋꯥꯐꯝꯁꯤꯡꯁꯤ ꯃꯇꯝ ꯂꯩꯔꯤꯉꯩ ꯑꯦꯊꯔꯂꯦꯠꯇ ꯍꯥꯏꯗꯣꯛꯍꯧꯕꯅ ꯐꯒꯅꯤ꯫ ꯏꯔꯝꯗꯝ ꯃꯥꯔꯁꯤꯌꯥꯕꯨ ꯀꯟꯅꯕꯒꯤꯗꯃꯛ ꯊꯧꯔꯥꯡ ꯄꯥꯏꯈꯠꯍꯧꯕꯅ ꯐꯒꯅꯤ" ꯍꯥꯏꯔꯤ꯫ ꯃꯌꯥꯝꯕ ꯑꯥꯔꯠꯋꯥꯜꯞꯅ ꯑꯃꯨꯛ ꯍꯥꯏꯔꯛꯂꯤ, "ꯑꯩꯅ ꯃꯁꯤꯒꯤ ꯄꯥꯎꯁꯤꯕꯨ ꯀꯤꯡ ꯑꯦꯊꯔꯂꯦꯠꯇ ꯍꯦꯛ ꯇꯝꯃꯨꯕꯗ ꯑꯩꯒꯤ ꯊꯋꯥꯏꯗꯤ ꯃꯥꯡꯒꯗꯧꯔꯤꯕꯅꯤ꯫ ꯅꯪꯁꯨ ꯈꯟꯗꯨꯅ ꯌꯦꯡꯉꯨ, ꯑꯩꯅ ꯍꯧꯖꯤꯛ ꯇꯧꯒꯗꯧꯔꯤꯕꯁꯤ ꯀꯔꯤꯅꯣ?" ꯃꯁꯤꯗꯒꯤ ꯃꯆꯟꯅꯨꯄꯤ ꯑꯦꯗꯤꯠꯅ ꯃꯈꯣꯏꯒꯤ ꯂꯣꯔꯗ ꯑꯦꯊꯔꯂꯦꯠꯄꯨ ꯃꯊ꯭ꯋꯥꯏ ꯅꯨꯡꯉꯥꯏꯅꯕ ꯍꯔꯥꯎꯅꯕꯒꯤꯗꯃꯛ ꯃꯥ ꯊꯧꯔꯥꯡ ꯈꯔ ꯄꯥꯏꯈꯠꯂꯛꯀꯦ, ꯃꯥ ꯍꯔꯥꯎꯔꯤꯉꯩ ꯄꯥꯎ ꯑꯗꯨ ꯇꯝꯅꯕ ꯁꯦꯝ ꯁꯥꯗꯨꯅ ꯂꯩꯌꯨ ꯍꯥꯏꯔꯝꯂꯒ ꯑꯦꯗꯤꯠ ꯀꯦꯝꯂꯣꯝꯗ ꯆꯪꯈ꯭ꯔꯦ꯫ ꯃꯁꯤꯗꯒꯤ ꯁꯤꯟꯁꯦ ꯍꯣꯡꯈꯤꯗꯨꯅ ꯅꯨꯃꯤꯗꯥꯡꯒꯤ ꯃꯇꯝꯗ ꯑꯃꯨꯛ ꯂꯥꯛꯈ꯭ꯔꯦ꯫ ꯍꯧꯖꯤꯛ ꯑꯦꯗꯤꯠ ꯀꯤꯡ ꯑꯦꯊꯔꯂꯦꯠꯅ ꯄꯤꯔꯛꯄ ꯃꯥꯅ ꯖꯨꯒꯣꯠ ꯆꯥꯗꯦ ꯍꯥꯏꯗꯨꯅ ꯁꯦꯠꯇꯕꯤ ꯊꯝꯂꯤꯕ ꯗ꯭ꯔꯦꯁ ꯑꯁꯤ ꯉꯁꯤꯗꯤ ꯁꯦꯠꯆꯟꯈ꯭ꯔꯦ꯫ ꯑꯗꯨꯒ ꯐꯖꯅ ꯀꯦꯔꯕ ꯃꯇꯨꯡ ꯑꯦꯊꯔꯂꯦꯠꯀꯤ ꯃꯅꯥꯛꯇ ꯆꯪꯉꯛꯂꯤ꯫ ꯑꯦꯊꯔꯂꯦꯠꯁꯨ ꯉꯁꯤ ꯊꯥꯖꯗꯅ ꯑꯦꯗꯤꯠꯅ ꯃꯥꯅ ꯄꯤꯈꯤꯕ ꯐꯤꯖꯣꯜ ꯑꯁꯤ ꯁꯦꯠꯇꯨꯅ ꯃꯅꯥꯛꯇ ꯂꯥꯛꯄꯁꯤ ꯎꯕꯗ ꯄꯨꯡꯉꯥꯎ ꯉꯥꯎꯈ꯭ꯔꯦ꯫ ꯑꯦꯗꯤꯠꯅꯁꯨ ꯑꯦꯊꯔꯂꯦꯠꯀꯤ ꯃꯅꯥꯛꯇ ꯁꯦꯕꯥ ꯇꯧꯗꯨꯅ ꯂꯩꯔꯝꯕ ꯃꯤꯑꯣꯏꯁꯤꯡꯁꯤ ꯂꯣꯏꯅ ꯇꯥꯟꯊꯣꯛꯈ꯭ꯔꯒ ꯇꯞ ꯇꯞꯅ ꯆꯪꯁꯤꯟꯗꯨꯅ ꯃꯌꯥꯝꯕꯒꯤ ꯄꯨꯟꯁꯤꯕꯨ ꯀꯟꯅꯕ ꯑꯦꯊꯔꯂꯦꯠꯄꯨ ꯍꯔꯥꯎꯅꯕꯒꯤꯗꯃꯛ ꯏꯟꯇꯤꯃꯦꯠ ꯑꯃ ꯇꯧꯈ꯭ꯔꯦ꯫ ꯃꯁꯤꯗꯁꯨ ꯑꯦꯊꯔꯂꯦꯠꯇꯤ ꯃꯃꯥꯡꯗ ꯃꯥꯒꯤ ꯅꯨꯄꯤ ꯑꯦꯊꯜꯐꯦꯠꯇ ꯇꯧꯈꯤꯕꯒꯨꯝ ꯍꯩꯅꯕꯤ ꯑꯣꯏꯅ ꯁꯥ ꯉꯥꯒꯨꯝ ꯏꯟꯇꯤꯃꯦꯠꯁꯤ ꯇꯧꯔꯤ꯫ ꯏꯗꯤꯠꯁꯨ ꯄꯥꯝꯗ ꯄꯥꯝꯗ ꯃꯁꯤꯕꯨ ꯈꯥꯡꯂꯤ꯫ ꯃꯁꯤꯗꯒꯤ ꯁꯤꯟꯁꯤ ꯎꯇ꯭ꯔꯤꯠꯀꯤ ꯁꯤꯟꯗ ꯑꯃꯨꯛ ꯂꯥꯛꯈ꯭ꯔꯦ꯫ ꯍꯧꯖꯤꯛ ꯎꯇ꯭ꯔꯤꯠꯀꯤ ꯃꯅꯥꯛꯇ ꯃꯆꯥꯅꯨꯄꯥꯁꯤ ꯆꯪꯉꯛꯇꯨꯅ ꯍꯥꯏꯔꯤ, "ꯕꯕꯥꯅ ꯍꯧꯖꯤꯛ ꯐꯥꯖꯤꯟꯗꯨꯅ ꯊꯝꯂꯤꯕ ꯀꯅꯨꯠꯀꯤ ꯃꯆꯥ ꯑꯅꯤꯁꯤꯒꯤ ꯃꯊꯛꯇ ꯀꯩꯗꯧꯒꯗꯧꯔꯤꯕꯅꯣ?" ꯍꯥꯏꯗꯨꯅ꯫ ꯎꯇ꯭ꯔꯤꯠꯅ ꯑꯃꯨꯛ ꯈꯨꯝꯃꯛꯂꯤ, "ꯑꯉꯥꯡ ꯑꯅꯤꯁꯤ ꯃꯥꯔꯁꯤꯌꯥꯒꯤ ꯑꯦꯊꯜꯐꯦꯠꯀꯤ ꯃꯅꯥꯛꯇ ꯄꯨꯒꯗꯧꯔꯤꯕꯅꯤ꯫" ꯃꯁꯤꯗꯒꯤ ꯃꯆꯥꯁꯤꯅ ꯃꯥꯅ ꯄꯤꯛꯂꯤꯉꯩ ꯈꯪꯍꯧꯕ ꯋꯥꯔꯤ ꯈꯔ ꯃꯄꯥꯗ ꯂꯤꯔꯛꯂꯤ꯫ ꯃꯍꯥꯛꯅ ꯍꯥꯏꯔꯤ, "ꯑꯩꯅ ꯃꯇꯝ ꯑꯃ ꯑꯉꯥꯡ ꯑꯣꯏꯔꯤꯉꯩ ꯕꯕꯥꯅ ꯋꯤꯟꯆꯦꯁꯇꯔꯗꯒꯤ ꯂꯥꯟꯐꯝ ꯑꯃꯒꯤꯗꯃꯛ ꯊꯧꯔꯥꯡ ꯇꯧꯗꯨꯅ ꯆꯠꯈꯤꯕꯗꯨ ꯈꯪꯍꯧꯏ꯫" ꯃꯄꯥ ꯎꯇ꯭ꯔꯤꯠꯅ ꯑꯃꯨꯛ ꯍꯥꯏꯔꯛꯂꯤ, "ꯑꯩꯁꯨ ꯃꯇꯝꯗꯨ ꯍꯧꯖꯤꯛ ꯐꯥꯎꯕ ꯅꯤꯡꯁꯤꯡꯂꯤ꯫ ꯃꯇꯝꯗꯨꯗꯗꯤ ꯅꯪꯒꯤ ꯑꯄꯣꯛꯄꯤ ꯏꯃꯥꯁꯨ ꯂꯩꯔꯤ꯫ ꯅꯨꯃꯤꯠꯇꯨꯗ ꯑꯩꯅ ꯃꯥꯕꯨ ꯑꯔꯣꯏꯕ ꯑꯣꯏꯅ ꯎꯈꯤꯕꯅꯤ꯫ ꯅꯪꯒꯤ ꯏꯃꯥꯒꯤ ꯖꯤꯂꯥꯅ ꯉꯁꯤꯁꯨ ꯑꯩꯒꯤ ꯃꯪꯂꯥꯟꯗ ꯇꯠꯇꯅ ꯎꯅꯕ ꯂꯥꯛꯏ꯫ ꯑꯗꯨꯒ ꯑꯃꯨꯛ ꯍꯟꯈꯤ꯫ ꯃꯆꯥꯁꯤꯡꯅꯁꯨ ꯀꯞꯂꯤ ꯀꯞꯂꯤ ꯍꯥꯏꯔꯛꯂꯤ, "ꯑꯩꯁꯨ ꯉꯁꯤ ꯐꯥꯎꯕ ꯏꯃꯥꯕꯨ ꯀꯥꯎꯕ ꯉꯝꯗꯦ, ꯃꯇꯝ ꯆꯨꯞꯄꯗ ꯅꯤꯡꯁꯤꯡꯉꯤ꯫ ꯅꯨꯃꯤꯠꯇꯨꯗ ꯏꯃꯥꯗ ꯑꯩꯅ ꯍꯪꯈꯤ, ꯕꯕꯥꯅ ꯆꯠꯈ꯭ꯔꯤꯕꯁꯤ ꯀꯩꯗꯧꯕꯅꯣ ꯍꯥꯏꯗꯨꯅ꯫ ꯃꯗꯨꯗ ꯏꯃꯥꯅ ꯈꯨꯝꯕꯤꯔꯝꯃꯤ, ꯕꯕꯥꯅ ꯉꯁꯤ ꯐꯥꯎꯕ ꯂꯥꯟꯐꯝ ꯃꯌꯥꯝ ꯑꯃ ꯊꯦꯡꯅꯔꯤꯕꯁꯤ ꯂꯩꯔꯤꯕ ꯏꯁꯣꯔꯁꯤꯡ ꯑꯃꯗꯤ ꯂꯥꯏꯁꯤꯡꯒꯤꯗꯃꯛꯇ ꯅꯠꯇꯦ, ꯙꯔꯃꯒꯤꯗꯃꯛꯇꯁꯨ ꯅꯠꯇꯦ, ꯁꯦꯛꯁꯟꯒꯤꯗꯃꯛꯇꯁꯨ ꯅꯠꯇꯦ, ꯚꯥꯏꯀꯤꯡꯁꯤꯡꯒꯤꯗꯃꯛꯇꯁꯨ ꯅꯠꯇꯦ꯫ ꯕꯕꯥꯅ ꯉꯁꯤ ꯐꯥꯎꯕ ꯂꯥꯟꯊꯦꯡꯅꯔꯛꯏꯕꯁꯤ ꯅꯨꯡꯁꯤꯕ ꯃꯤ ꯑꯗꯨꯒꯤꯗꯃꯛꯇꯅꯤ" ꯍꯥꯏꯗꯨꯅ ꯏꯃꯥꯅ ꯅꯨꯃꯤꯠꯇꯨꯗ ꯍꯥꯏꯕꯤꯔꯝꯕꯅꯤ꯫ ꯋꯥꯐꯝꯁꯤꯗ ꯎꯇ꯭ꯔꯤꯠꯁꯨ ꯂꯩꯈꯤꯗ꯭ꯔꯕ ꯃꯥꯒꯤ ꯅꯨꯄꯤꯒꯤ ꯖꯤꯂꯥꯕꯨ ꯅꯤꯡꯁꯤꯡꯗꯨꯅ ꯃꯆꯥꯁꯤꯕꯨ ꯌꯦꯡꯖꯗꯨꯅ ꯃꯃꯤꯠꯇꯒꯤ ꯃꯄꯤ ꯁꯤꯟꯊꯔꯛꯂꯤ꯫ ꯃꯆꯥꯁꯤꯅ ꯑꯃꯨꯛ ꯃꯈꯥ ꯇꯥꯔꯛꯂꯤ, "ꯃꯗꯨꯃꯛꯅ ꯉꯁꯤ ꯐꯥꯎꯕ ꯕꯕꯥꯒꯤ ꯃꯤ ꯋꯥꯠꯇ꯭ꯔꯤꯕꯅꯤ꯫ ꯕꯕꯥꯕꯨ ꯅꯨꯡꯁꯤꯕ ꯃꯤ ꯀꯌꯥ ꯑꯃ ꯂꯩꯔꯤꯕꯅꯤ꯫ ꯕꯕꯥꯒꯤ ꯑꯋꯥꯕ ꯈꯨꯗꯤꯡꯃꯛꯇꯁꯨ ꯕꯕꯥꯕꯨ ꯅꯨꯡꯁꯤꯕ ꯃꯌꯥꯝꯁꯤꯅ ꯆꯦꯟꯕ ꯇꯧꯗꯅ ꯈꯣꯡꯐꯝ ꯆꯦꯠꯅ ꯉꯁꯤ ꯐꯥꯎꯕ ꯂꯦꯞꯇꯨꯅ ꯂꯩꯔꯤꯕꯅꯤ꯫ ꯑꯩꯁꯨ ꯉꯁꯤꯗꯒꯤ ꯕꯕꯥꯒꯤꯗꯃꯛ ꯂꯦꯞꯂꯒꯅꯤ" ꯍꯥꯏꯔꯛꯂꯤ꯫ ꯃꯆꯥꯒꯤ ꯑꯁꯤꯒꯨꯝꯕ ꯋꯥꯐꯝꯁꯤꯗ ꯎꯇ꯭ꯔꯤꯠ ꯃꯃꯤꯠꯇꯒꯤ ꯃꯄꯤ ꯍꯦꯟꯅ ꯍꯦꯟꯅ ꯁꯤꯟꯊꯔꯛꯂꯤ꯫ ꯃꯁꯤꯗꯒꯤ ꯁꯤꯟꯁꯤ ꯍꯣꯡꯈꯤꯗꯨꯅ ꯃꯥꯔꯁꯤꯌꯥꯒꯤ ꯑꯦꯊꯦꯜꯔꯦꯗꯅ ꯂꯩꯔꯝꯕ ꯑꯦꯂꯥꯏꯁꯕꯔꯤ ꯍꯥꯏꯔꯤꯕ ꯀꯣꯅꯨꯡꯁꯤꯗ ꯑꯃꯨꯛ ꯂꯥꯛꯈ꯭ꯔꯦ꯫ ꯍꯧꯖꯤꯛ ꯃꯐꯝꯁꯤꯗ ꯔꯥꯅꯤ ꯑꯦꯊꯦꯜꯐ꯭ꯂꯦꯠꯁꯨ ꯃꯥꯒꯤ ꯂꯥꯟꯃꯤ ꯈꯔꯒ ꯃꯐꯝꯁꯤꯕꯨ ꯌꯦꯡꯁꯤꯟꯕ ꯂꯥꯛꯂꯤ꯫ ꯑꯗꯨꯕꯨ ꯍꯧꯖꯤꯛ ꯃꯐꯝꯁꯤꯗꯤ ꯀꯅꯨꯠꯅ ꯄꯨꯡꯇꯨꯝ ꯇꯨꯝꯅ ꯅꯩꯈꯥꯏꯗꯨꯅ ꯊꯝꯃꯝꯂꯦ꯫ ꯃꯐꯝꯁꯤ ꯃꯤ ꯑꯁꯤꯕꯅ ꯄꯨꯡꯆꯥꯏ ꯆꯥꯏꯕ ꯍꯥꯏꯕꯗꯨ ꯑꯣꯏꯔꯦ꯫ ꯈ꯭ꯔꯤꯁꯇꯤꯌꯥꯟ ꯂꯥꯏꯅꯤꯡꯕ ꯀꯌꯥ ꯑꯃꯁꯨ ꯇꯝꯊꯤ ꯇꯝꯊꯤꯅ ꯍꯥꯠꯇꯨꯅ ꯌꯥꯟ ꯌꯥꯟꯗꯨꯅ ꯊꯝꯃꯝꯂꯤ꯫ ꯃꯐꯝꯁꯤꯗ ꯑꯍꯜ ꯑꯣꯏꯔꯕ ꯃꯤꯑꯣꯏ ꯈꯔꯗꯤ ꯀꯅꯨꯠꯅ ꯍꯥꯠꯄꯤꯔꯝꯗꯕꯤ ꯑꯁꯣꯛ ꯑꯄꯟ ꯅꯪꯍꯟꯗꯨꯅ ꯊꯝꯃꯝꯂꯤ꯫ ꯃꯁꯤꯗ ꯔꯥꯅꯤ ꯑꯦꯊꯦꯜꯐ꯭ꯂꯦꯠ ꯆꯪꯗꯨꯅ ꯍꯧꯖꯤꯛ ꯃꯐꯝꯁꯤꯗ ꯅꯈꯣꯏ ꯀꯌꯥꯃꯨꯛꯇꯤ ꯍꯤꯡꯍꯧꯔꯤꯕꯒꯦ ꯍꯥꯏꯗꯨꯅ ꯍꯪꯂꯤ꯫ ꯑꯗꯨꯕꯨ ꯃꯤꯑꯣꯏꯁꯤꯅ ꯑꯦꯊꯦꯜꯐ꯭ꯂꯦꯠꯅ ꯍꯪꯂꯤꯕ ꯋꯥꯍꯪꯁꯤꯒꯤ ꯄꯥꯎꯈꯨꯝ ꯄꯤꯗꯕꯤꯗ ꯃꯈꯣꯏꯒꯤ ꯀꯤꯡ ꯑꯦꯊꯦꯜꯔꯦꯗꯇꯨ ꯀꯗꯥꯏꯗ ꯆꯠꯈ꯭ꯔꯦ ꯍꯥꯏꯗꯨꯅ ꯁꯥꯎꯔꯞꯅ ꯍꯪꯖꯤꯜꯂꯛꯂꯤ꯫ ꯔꯥꯅꯤ ꯑꯦꯊꯦꯜꯐ꯭ꯂꯦꯠꯅꯁꯨ ꯄꯥꯎꯈꯨꯝꯁꯤ ꯄꯤꯗꯕꯤꯗ ꯍꯤꯡꯍꯧꯔꯤꯕ ꯃꯈꯣꯏ ꯈꯔꯁꯤꯒꯤ ꯆꯥꯅ ꯊꯛꯅꯕ ꯄꯣꯠꯂꯝ ꯈꯔ ꯄꯤꯈꯤꯅꯕꯁꯨ ꯑꯦꯜꯍꯥꯝꯗ ꯌꯥꯊꯪ ꯄꯤꯔꯤ꯫ ꯑꯦꯜꯍꯥꯝꯅ ꯑꯃꯨꯛ ꯍꯥꯏꯔꯛꯂꯤ, "ꯑꯩꯈꯣꯏ ꯃꯐꯝꯁꯤꯗ ꯌꯥꯝ ꯀꯨꯏꯅ ꯂꯩꯊꯕ ꯌꯥꯔꯣꯏ꯫ ꯚꯥꯏꯀꯤꯡꯁꯤꯡ ꯑꯗꯨ ꯑꯃꯨꯛ ꯂꯥꯛꯄꯁꯨ ꯌꯥꯏ꯫ ꯑꯗꯨꯅ ꯑꯩꯈꯣꯏ ꯈꯨꯗꯣꯡꯊꯤꯕꯗ ꯇꯥꯒꯅꯤ" ꯍꯥꯏꯔꯤ꯫ ꯍꯧꯖꯤꯛ ꯃꯐꯝꯁꯤꯗ ꯑꯁꯣꯛꯄ ꯁꯥꯗꯨꯅ ꯀꯅꯨꯠꯀꯤ ꯃꯤꯑꯣꯏ ꯑꯃꯁꯨ ꯁ꯭ꯄꯥꯏ ꯑꯣꯏꯅ ꯊꯝꯃꯝꯂꯤ꯫ ꯅꯤꯄꯥꯁꯤꯅꯁꯨ ꯃꯐꯝꯁꯤꯗ ꯔꯥꯅꯤ ꯑꯦꯊꯦꯜꯐ꯭ꯂꯦꯠ ꯑꯣꯏꯅ ꯁꯥꯟꯅꯔꯤꯕ ꯋꯥꯔꯤꯁꯤ ꯂꯣꯏꯅ ꯇꯥꯊꯣꯛꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯋꯦꯁꯦꯛꯁ ꯂꯣꯝꯗ ꯑꯃꯨꯛ ꯂꯥꯛꯈ꯭ꯔꯦ꯫ ꯍꯧꯖꯤꯛ ꯀꯤꯡ ꯑꯦꯗꯋꯥꯔꯗꯀꯤ ꯃꯃꯥ ꯔꯥꯅꯤ ꯑꯦꯜꯁꯋꯦꯟꯅ ꯐꯥꯗꯔ ꯄꯤꯌꯥꯂꯤꯡꯗ ꯍꯥꯏꯔꯤ, "ꯍꯧꯖꯤꯛ ꯍꯧꯖꯤꯛ ꯋꯦꯁꯦꯛꯁꯁꯤ ꯏꯆꯥꯅꯨꯄꯥ ꯑꯦꯗꯋꯥꯔꯗꯀꯤ ꯁꯥꯁꯟꯁꯤꯗ ꯈꯨꯗꯣꯡꯊꯤꯅꯤꯡꯉꯥꯏ ꯑꯣꯏꯔꯤ꯫ ꯑꯗꯨꯒ ꯃꯥꯔꯁꯤꯌꯥꯕꯨꯅ ꯃꯐꯝꯗꯨꯒꯤ ꯀꯤꯡ ꯑꯣꯏꯔꯤꯕ ꯑꯦꯊꯦꯜꯔꯦꯗꯅ ꯂꯪꯊꯣꯛꯇꯨꯅ ꯆꯠꯈ꯭ꯔꯦ꯫ ꯑꯗꯨꯅ ꯑꯩꯈꯣꯏꯗꯤ ꯃꯥꯔꯁꯤꯌꯥ ꯑꯃꯗꯤ ꯋꯦꯁꯦꯛꯁꯄꯨ ꯀꯜꯍꯧꯗꯕ ꯌꯥꯗꯕꯅꯤ꯫ ꯃꯁꯤꯒꯤꯗꯃꯛ ꯊꯧꯔꯥꯡ ꯄꯥꯏꯈꯠꯄ ꯑꯣꯏꯅ ꯈ꯭ꯔꯤꯁꯇꯤꯌꯥꯟ ꯂꯥꯏꯅꯤꯡ ꯆꯠꯄ ꯑꯩꯈꯣꯏꯒ ꯙꯔꯃ ꯃꯥꯟꯅꯕ ꯂꯝꯁꯤꯡꯗꯒꯤ ꯃꯇꯦꯡ ꯂꯧꯕꯒꯤ ꯃꯇꯝꯗꯨ ꯂꯥꯛꯂꯦ꯫ ꯑꯗꯨꯅ ꯐꯥꯗꯔ ꯄꯤꯌꯥꯂꯤꯡ, ꯑꯗꯣꯝꯅ ꯋꯦꯜꯁꯇ ꯆꯠꯄꯤꯗꯨꯅ ꯃꯐꯝꯗꯨꯒꯤ ꯀꯤꯡ ꯍꯥꯏꯋꯦꯜꯗ ꯀꯅꯨꯠꯀ ꯂꯥꯟꯊꯦꯡꯅꯕꯗ ꯃꯇꯦꯡ ꯄꯥꯡꯕꯤꯅꯕ ꯍꯥꯏꯔꯨꯆꯣ꯫" ꯃꯁꯤꯗ ꯐꯥꯗꯔ ꯄꯤꯌꯥꯂꯤꯡꯅ ꯑꯃꯨꯛ ꯍꯥꯏꯔꯛꯂꯤ, "ꯑꯗꯣꯝꯗꯤ ꯃꯐꯝꯁꯤꯒꯤ ꯀꯤꯡ ꯑꯦꯗꯋꯥꯔꯗꯀꯤ ꯃꯃꯥꯅꯤ꯫ ꯑꯗꯨꯅ ꯑꯗꯣꯝꯅ ꯂꯥꯟꯈꯤꯕ ꯀꯌꯥ ꯂꯩꯔꯕꯁꯨ ꯀꯤꯡ ꯑꯦꯗꯋꯥꯔꯗꯅ ꯉꯥꯛꯄꯤꯈꯤꯒꯅꯤ꯫ ꯑꯗꯨꯕꯨ ꯑꯩꯗꯤ ꯂꯝꯂꯥꯟꯕꯅꯤ꯫ ꯀꯔꯤꯒꯨꯝꯕ ꯅꯤꯡꯊꯧ ꯇꯥꯍꯟꯗꯅ ꯊꯕꯛꯁꯤꯡꯁꯤ ꯑꯩꯅ ꯇꯧꯔꯨꯔꯕꯗꯤ ꯑꯩ ꯁꯣꯏꯗꯅ ꯊꯋꯥꯏ ꯃꯥꯡꯒꯅꯤ ꯍꯥꯏꯔꯤ, ꯊꯋꯥꯏ ꯃꯥꯡꯒꯅꯤ ꯍꯥꯏꯖꯔꯤ꯫" ꯔꯥꯅꯤ ꯑꯦꯜꯁꯋꯦꯠꯅ ꯑꯃꯨꯛ ꯍꯥꯏꯔꯛꯂꯤ, "ꯐꯥꯗꯔ ꯄꯤꯌꯥꯔꯂꯤꯡ, ꯑꯗꯣꯝ ꯑꯩꯅꯁꯨ ꯌꯥꯝ ꯃꯨꯟꯅ ꯃꯁꯛ ꯈꯪꯖꯩ꯫ ꯑꯗꯣꯝꯁꯨ ꯏꯁꯣꯔꯕꯨ ꯊꯥꯖꯕ ꯃꯤꯅꯤ꯫ ꯑꯩꯈꯣꯏꯒꯤ ꯏꯁꯣꯔꯕꯨ ꯊꯥꯖꯔꯤꯕ ꯑꯩꯈꯣꯏꯅ ꯀꯤꯔꯤꯕꯅꯤ ꯍꯥꯏꯗꯨꯅ ꯊꯣꯛꯂꯤꯕ ꯊꯧꯗꯣꯛ ꯋꯥꯊꯣꯛꯁꯤꯡꯁꯤ ꯌꯦꯡꯗꯨꯅ ꯂꯩꯒꯗ꯭ꯔꯥ? ꯑꯩꯈꯣꯏꯒꯤ ꯖꯥꯇꯤ ꯃꯌꯥꯝ ꯑꯃ ꯃꯥꯔꯁꯤꯌꯥꯗ ꯊꯋꯥꯏ ꯃꯥꯡꯂꯤꯕ, ꯑꯋꯥꯐꯝꯗ ꯇꯥꯔꯤꯕ, ꯋꯦꯁꯦꯛꯁꯄꯨꯁꯨ ꯈꯨꯗꯣꯡ ꯊꯤꯅꯤꯡꯉꯥꯏ ꯑꯣꯏꯔꯤꯕ ꯇꯥꯟꯖꯥ ꯑꯁꯤꯗ ꯅꯤꯡꯊꯧꯒꯤ ꯌꯥꯊꯪ ꯉꯥꯏꯔꯤꯕꯅꯤ ꯍꯥꯏꯗꯨꯅ ꯇꯨꯃꯤꯟꯅ ꯂꯩꯊꯣꯛꯀꯗ꯭ꯔꯥ? ꯑꯩꯒꯤ ꯏꯆꯥꯅꯨꯄꯤ ꯃꯥꯔꯁꯤꯌꯥꯒꯤ ꯔꯥꯅꯤ ꯑꯦꯊꯦꯜꯐ꯭ꯂꯦꯠ ꯇꯦꯇꯜꯍꯣꯝ ꯍꯥꯏꯔꯤꯕ ꯖꯒꯥ ꯑꯗꯨꯗ ꯂꯥꯟꯃꯤ ꯃꯌꯥꯝ ꯑꯃ ꯈꯣꯝꯖꯟꯅꯕ ꯆꯠꯈꯤꯕꯅꯤ꯫ ꯃꯗꯨꯗ ꯋꯦꯜꯁꯀꯤ ꯂꯥꯟꯃꯤꯁꯤꯡꯁꯨ ꯈ꯭ꯔꯤꯁꯇꯤꯌꯥꯟ ꯂꯥꯏꯅꯤꯡꯕꯨ ꯁꯦꯡꯅ ꯅꯨꯡꯁꯤꯔꯒꯗꯤ ꯂꯥꯟꯐꯝ ꯑꯗꯨ ꯃꯇꯦꯡ ꯄꯥꯡꯕꯤꯌꯨ ꯍꯥꯏꯕꯤꯔꯨꯆꯣ ꯍꯥꯏꯗꯨꯅ ꯌꯥꯝ ꯀꯟꯅ ꯇꯛꯁꯜꯂꯛꯂꯤ꯫" ꯃꯁꯤꯗꯒꯤ ꯐꯥꯗꯔ ꯄꯤꯌꯥꯔꯂꯤꯡꯁꯨ ꯄꯥꯝꯗ ꯄꯥꯝꯗ ꯋꯦꯜꯁ ꯇꯥꯟꯅ ꯆꯠꯅꯕꯒꯤꯗꯃꯛ ꯊꯣꯛꯈ꯭ꯔꯦ꯫ ꯍꯧꯖꯤꯛ ꯔꯥꯅꯤ ꯑꯦꯜꯁꯋꯦꯠꯅ ꯈꯜꯂꯤꯕꯁꯤ ꯃꯆꯥꯅꯨꯄꯥ ꯑꯦꯗꯋꯥꯔꯗꯅꯁꯨ ꯃꯥꯔꯁꯤꯌꯥꯗ ꯆꯠꯂꯣ ꯌꯥꯗ꯭ꯔꯕꯅꯤꯅ ꯋꯦꯜꯁꯇꯒꯤ ꯑꯣꯏꯅ ꯃꯇꯦꯡ ꯂꯧꯅꯕ ꯍꯣꯠꯅꯔꯤꯕꯅꯤ꯫ ꯃꯁꯤꯗꯒꯤ ꯁꯤꯟꯁꯤ ꯍꯣꯡꯈꯤꯗꯨꯅ ꯚꯥꯏꯀꯤꯡꯁ ꯀꯅꯨꯠ ꯍꯣꯏꯒꯤ ꯁꯤꯟꯗ ꯑꯃꯨꯛ ꯂꯥꯛꯈ꯭ꯔꯦ꯫ ꯍꯧꯖꯤꯛ ꯃꯈꯣꯏꯅꯁꯨ ꯔꯥꯅꯤ ꯑꯦꯊꯦꯜꯐ꯭ꯂꯦꯠ ꯃꯥꯔꯁꯤꯌꯥꯗ ꯌꯧꯔꯛꯈ꯭ꯔꯦ ꯍꯥꯏꯕ ꯄꯥꯎ ꯑꯁꯤ ꯃꯈꯣꯏꯒꯤ ꯄꯥꯎꯃꯤꯁꯤꯅ ꯇꯝꯕꯗꯒꯤ ꯇꯥꯔꯦ꯫ ꯃꯁꯤꯗ ꯕ꯭ꯔꯤꯗꯥꯅꯗꯤ ꯍꯥꯏꯔꯤ, ꯑꯦꯊꯦꯜꯐ꯭ꯂꯦꯠꯅ ꯋꯦꯁꯦꯛꯁꯇꯒꯤ ꯃꯥꯔꯁꯤꯌꯥ ꯇꯥꯟꯅ ꯂꯥꯛꯂꯕꯅꯤꯅ ꯃꯥ ꯃꯊꯟꯇ ꯂꯥꯛꯄ ꯑꯣꯏꯔꯝꯃꯣꯏ, ꯋꯦꯁꯦꯛꯁꯀꯤ ꯂꯥꯟꯃꯤꯁꯨ ꯃꯐꯝ ꯑꯗꯨꯋꯥꯏꯗ ꯅꯛꯅ ꯂꯩꯔꯝꯕ ꯌꯥꯏ ꯍꯥꯏꯔꯤ꯫ ꯃꯁꯤꯗꯒꯤ ꯀꯅꯨꯠꯅ ꯃꯥꯒꯤ ꯂꯥꯟꯃꯤ ꯈꯔꯗ ꯔꯥꯅꯤ ꯑꯦꯊꯦꯜꯐ꯭ꯂꯦꯠꯄꯨ ꯐꯥꯗꯨꯅ ꯃꯥꯒꯤ ꯃꯅꯥꯛꯇ ꯄꯨꯔꯛꯎ, ꯑꯩꯈꯣꯏꯗ ꯀꯣꯟꯅ ꯀꯥꯟꯅꯔꯛꯄ ꯌꯥꯏ ꯍꯥꯏꯗꯨꯅ ꯌꯥꯊꯪ ꯄꯤꯈ꯭ꯔꯦ꯫ ꯃꯊꯪꯒꯤ ꯁꯤꯟꯁꯤꯗꯅ ꯔꯥꯅꯤ ꯑꯦꯊꯦꯜꯐ꯭ꯂꯦꯠꯅ ꯂꯩꯔꯤꯕ ꯑꯦꯂꯥꯏꯁꯕꯔꯤ ꯍꯥꯏꯔꯤꯕ ꯃꯐꯝꯁꯤꯗ ꯁꯒꯣꯜ ꯂꯥꯟꯃꯤ ꯈꯔ ꯂꯥꯛꯄꯁꯤ ꯎꯕꯗꯒꯤ ꯃꯌꯥꯝꯁꯤ ꯀꯣꯏꯂꯥꯡ ꯂꯥꯡꯅꯔꯤ꯫ ꯑꯗꯨꯕꯨ ꯍꯧꯖꯤꯛ ꯂꯥꯛꯂꯤꯕꯁꯤꯗꯤ ꯎꯇ꯭ꯔꯤꯠꯀꯤ ꯇꯤꯝꯅꯤ꯫ ꯎꯇ꯭ꯔꯤꯠ ꯑꯣꯏꯔꯝꯕꯗꯒꯤ ꯃꯌꯥꯝꯁꯤ ꯅꯨꯡꯁꯥ ꯊꯤꯕꯗꯤ ꯈꯔ ꯐꯔꯦ꯫ ꯑꯦꯊꯦꯜꯐ꯭ꯂꯦꯠꯁꯨ ꯎꯇ꯭ꯔꯤꯠꯅ ꯃꯥꯒꯤ ꯃꯅꯥꯛꯇ ꯑꯃꯨꯛ ꯍꯜꯂꯛꯄꯁꯤꯗ ꯑꯉꯛꯄ ꯑꯃꯒ ꯂꯣꯏꯅꯅ ꯕꯦꯕꯟꯕꯛꯇ ꯀꯔꯤ ꯀꯔꯤ ꯊꯧꯗꯣꯛ ꯊꯣꯛꯈ꯭ꯔꯦ ꯍꯥꯏꯗꯨꯅ ꯍꯪꯂꯤ꯫ ꯑꯗꯨꯕꯨ ꯎꯇ꯭ꯔꯤꯠꯅ ꯑꯦꯊꯦꯜꯐ꯭ꯂꯦꯠꯀꯤ ꯄꯥꯎꯈꯨꯝꯁꯤ ꯄꯤꯗ꯭ꯔꯤꯉꯩ ꯃꯥꯅ ꯍꯧꯖꯤꯛ ꯄꯨꯔꯛꯏꯕ ꯀꯅꯨꯠꯀꯤ ꯑꯉꯥꯡꯁꯤꯡꯁꯤ ꯍꯥꯟꯅ ꯆꯦꯛꯁꯤꯟꯅ ꯊꯝꯅꯕ ꯁꯤꯟꯅꯔꯤ꯫ ꯑꯦꯊꯦꯜꯐ꯭ꯂꯦꯠꯅ ꯑꯃꯨꯛ ꯄꯨꯔꯛꯏꯕ ꯑꯉꯥꯡ ꯑꯅꯤꯁꯤꯗꯤ ꯀꯅꯥ ꯀꯅꯥꯅꯣ ꯍꯥꯏꯗꯨꯅ ꯍꯪꯂꯤ꯫ ꯎꯇ꯭ꯔꯤꯠꯅꯁꯨ ꯀꯅꯨꯠꯀꯤ ꯃꯆꯥꯁꯤꯡꯅꯤ ꯍꯥꯏꯈ꯭ꯔꯦ꯫ ꯃꯁꯤꯗꯒꯤ ꯑꯦꯊꯦꯜꯐ꯭ꯂꯦꯠꯇꯤ ꯄꯥꯈꯠꯅ ꯑꯗꯨꯃꯛ ꯍꯥꯏꯔꯛꯂꯤ, "ꯑꯗꯨ ꯑꯣꯏꯔꯕꯗꯤ ꯀꯅꯨꯠ ꯃꯆꯥ ꯑꯅꯤꯁꯤ ꯊꯤꯔꯛꯄ ꯑꯣꯏꯅ ꯃꯐꯝꯁꯤꯗ ꯁꯣꯏꯗꯅ ꯂꯥꯛꯂꯒꯅꯤ꯫ ꯑꯩꯈꯣꯏꯗ ꯍꯦꯟꯅ ꯑꯉꯥꯡ ꯑꯅꯤꯁꯤꯅ ꯈꯨꯗꯣꯡ ꯊꯤꯅꯤꯡꯉꯥꯏ ꯑꯣꯏꯔꯒꯅꯤ" ꯍꯥꯏꯔꯤ꯫ ꯎꯇ꯭ꯔꯤꯠꯅ ꯑꯃꯨꯛ ꯍꯥꯏꯔꯛꯂꯤ, "ꯑꯗꯨꯅꯕꯨ ꯑꯉꯥꯡ ꯑꯅꯤꯁꯤ ꯂꯥꯟꯃꯤ ꯃꯌꯥꯝꯒꯤ ꯃꯔꯛꯇ ꯊꯝꯒꯗꯕꯅꯤ꯫ ꯃꯥꯔꯁꯤꯌꯥꯒꯤ ꯂꯥꯟꯃꯤꯁꯤꯡꯗꯤ ꯀꯥꯏ ꯀꯥꯏꯗ ꯆꯠꯈ꯭ꯔꯦ?" ꯍꯥꯏꯗꯨꯅ ꯍꯪꯂꯤ꯫ ꯑꯦꯊꯦꯜꯐ꯭ꯂꯦꯠꯅ ꯑꯃꯨꯛ ꯍꯥꯏꯔꯛꯂꯤ, "ꯑꯩꯒꯤ ꯏꯄꯨꯔꯣꯏꯕ ꯑꯦꯊꯦꯜꯔꯦꯗ ꯏꯁ ꯑꯦꯡꯒ꯭ꯂꯤꯌꯥꯗ ꯂꯥꯟꯃꯤꯁꯤꯡ ꯄꯨꯗꯨꯅ ꯂꯥꯟꯗꯥꯗꯨꯅ ꯂꯩꯊꯣꯛꯈ꯭ꯔꯦ꯫ ꯑꯗꯨꯕꯨ ꯑꯩꯅ ꯃꯥꯔꯁꯤꯌꯥꯒꯤ ꯂꯩꯍꯧꯔꯤꯕ ꯂꯥꯟꯃꯤꯁꯤꯡ ꯇꯦꯇꯟꯍꯣꯜ ꯍꯥꯏꯔꯤꯕ ꯖꯒꯥꯗꯨꯗ ꯄꯨꯟꯁꯟꯅꯕ ꯍꯥꯏꯈ꯭ꯔꯕꯅꯤ꯫ ꯏꯅꯥꯎꯅꯨꯄꯥ ꯑꯦꯗꯋꯥꯔꯗꯁꯨ ꯃꯐꯝꯗꯨꯗ ꯁꯣꯏꯗꯅ ꯂꯥꯛꯀꯅꯤ ꯊꯥꯖꯩ꯫ ꯃꯐꯝꯗꯨꯗ ꯑꯩꯈꯣꯏ ꯃꯌꯥꯝ ꯄꯨꯜꯂꯕ ꯃꯇꯨꯡ ꯀꯅꯨꯠꯀ ꯂꯥꯟꯊꯦꯡꯅꯒꯗꯕꯅꯤ" ꯍꯥꯏꯔꯤ꯫ ꯃꯁꯤꯗꯒꯤ ꯎꯇ꯭ꯔꯤꯠꯅꯁꯨ ꯃꯥꯒꯤ ꯇꯤꯝꯁꯤꯗ ꯍꯌꯦꯡ ꯍꯦꯛ ꯅꯣꯡꯉꯥꯟꯕꯒ ꯇꯦꯇꯟꯍꯣꯜ ꯍꯥꯏꯔꯤꯕ ꯃꯐꯝꯗꯨꯗ ꯆꯠꯅꯕ ꯊꯧꯔꯥꯡ ꯇꯧꯔꯣ ꯍꯥꯏꯈ꯭ꯔꯦ꯫ ꯔꯥꯅꯤ ꯑꯦꯊꯦꯜꯐ꯭ꯂꯦꯠꯅꯁꯨ ꯑꯦꯜꯍꯥꯝꯗ ꯁꯤꯟꯅꯈ꯭ꯔꯦ꯫ ꯍꯧꯖꯤꯛ ꯃꯌꯥꯝꯁꯤ ꯆꯪꯅꯈ꯭ꯔꯕ ꯃꯇꯨꯡ ꯑꯦꯊꯦꯜꯐ꯭ꯂꯦꯠꯅ ꯎꯇ꯭ꯔꯤꯠꯇ ꯕꯦꯕꯟꯕꯛꯀꯤ ꯃꯇꯥꯡꯗ ꯑꯃꯨꯛ ꯍꯪꯉꯛꯂꯤ꯫ ꯑꯗꯨꯕꯨ ꯎꯇ꯭ꯔꯤꯠ ꯄꯥꯎꯈꯨꯝ ꯑꯃꯠꯇ ꯄꯤꯗꯅ ꯐꯥꯗꯔ ꯕꯤꯌꯣꯀꯥꯕꯨ ꯅꯤꯡꯁꯤꯡꯂꯛꯄꯗꯒꯤ ꯅꯤꯡꯕ ꯀꯥꯏꯅ ꯑꯃꯨꯛ ꯀꯞꯄꯛꯂꯤ꯫ ꯃꯁꯤꯗ ꯔꯥꯅꯤ ꯑꯦꯊꯦꯜꯐ꯭ꯂꯦꯠꯁꯨ ꯚꯥꯞ ꯇꯥꯗꯨꯅ ꯎꯇ꯭ꯔꯤꯠꯄꯨ ꯊꯦꯝꯖꯤꯟꯕꯤꯗꯨꯅ ꯂꯩꯈ꯭ꯔꯦ꯫ ꯃꯁꯤꯗꯒꯤ ꯁꯤꯟꯁꯤ ꯍꯣꯡꯈꯤꯗꯨꯅ ꯀꯅꯨꯠꯅ ꯊꯥꯔꯛꯈꯤꯕ ꯔꯥꯅꯤ ꯑꯦꯊꯦꯜꯐ꯭ꯂꯦꯠ ꯐꯥꯕ ꯂꯥꯛꯂꯤꯕ ꯚꯥꯏꯀꯤꯡꯁ ꯃꯌꯥꯝꯁꯤ ꯃꯩꯔꯥ ꯑꯃꯃꯝ ꯄꯥꯏꯗꯨꯅ ꯑꯦꯂꯥꯏꯁꯕꯔꯤꯒꯤ ꯑꯦꯊꯦꯜꯐ꯭ꯂꯦꯠꯅ ꯂꯩꯔꯤꯕ ꯑꯦꯂꯥꯏꯁꯕꯔꯤꯒꯤ ꯀꯣꯅꯨꯡꯁꯤ ꯇꯝꯅ ꯂꯥꯛꯂꯤ꯫ ꯃꯈꯣꯏꯅ ꯆꯤꯡꯊꯛ ꯑꯃꯗꯒꯤ ꯃꯐꯝꯁꯤꯗ ꯉꯥꯜꯂꯤꯕ ꯃꯩꯁꯤꯡꯁꯤ ꯌꯦꯡꯗꯨꯅ ꯂꯩꯔꯤ꯫ ꯃꯁꯤꯗꯒꯤ ꯃꯈꯣꯏꯅꯁꯨ ꯈꯪꯈ꯭ꯔꯦ, ꯃꯈꯣꯏꯅ ꯐꯥꯒꯦ ꯂꯥꯛꯂꯤꯕ ꯔꯥꯅꯤ ꯑꯦꯊꯦꯜꯐ꯭ꯂꯦꯠ ꯍꯧꯖꯤꯛ ꯐꯥꯎꯕ ꯃꯐꯝꯁꯤꯗ ꯂꯩꯔꯤ ꯍꯥꯏꯕꯁꯤ꯫ ꯁꯤꯟ ꯑꯁꯤꯒ ꯂꯣꯏꯅꯅ ꯑꯦꯄꯤꯁꯣꯗ ꯑꯁꯤ ꯃꯇꯥꯡ ꯑꯁ꯭ꯋꯥꯏꯗ ꯂꯣꯏꯁꯤꯜꯂꯦ꯫ ꯃꯁꯤꯒꯤ ꯃꯈꯥ ꯃꯊꯪ ꯑꯃꯨꯛ ꯄꯨꯗꯨꯅ ꯂꯥꯛꯆꯒꯦ꯫ ꯉꯁꯤꯒꯤꯗꯤ ꯃꯌꯥꯝꯕꯨ ꯑꯃꯨꯛꯀ ꯍꯟꯅ ꯀꯥꯏꯅꯅꯕ ꯌꯥꯊꯪ ꯅꯤꯖꯔꯤ꯫